ꯃꯊꯪꯒꯤ ꯅꯨꯃꯤꯠꯅꯤ꯫ ꯃꯍꯧꯁꯥꯅ ꯑꯌꯨꯛ ꯉꯟꯅ ꯍꯧꯒꯠꯇꯨꯅ ꯍꯛꯆꯥꯡ ꯁꯥꯖꯦꯜ ꯇꯧꯔꯕ ꯃꯇꯨꯡꯗ ꯕ꯭ꯔꯦꯛꯐꯥꯁ ꯆꯥꯕꯒꯤ ꯃꯇꯝ ꯌꯧꯔꯗꯨ ꯐꯥꯎ ꯐꯃꯨꯡꯗꯒꯤ ꯃꯆꯤ ꯂꯦꯡꯉꯝꯗꯦ꯫ ꯃꯥꯒꯤ ꯑꯍꯣꯡꯕ ꯃꯇꯧꯗꯨꯗ ꯂꯣꯏꯅꯕꯤꯗꯣ ꯄꯥꯈꯠꯂꯗꯨꯅ ꯇꯍꯥ ꯇꯍꯥ ꯔꯨꯝ ꯔꯨꯝꯗ ꯆꯪꯉꯛꯏ꯫ ꯅꯨꯡꯁꯤꯅ, "ꯇꯥꯃꯣ, ꯇꯥꯃꯣ, ꯍꯛꯆꯥꯡ ꯉꯝꯗ꯭ꯔꯗꯤ ꯕꯤꯁꯣꯞ ꯀꯧꯗꯨꯅ ꯌꯦꯡꯍꯟꯁꯤꯔꯣ?" "ꯍꯥꯏ, ꯑꯩ ꯀꯩꯁꯨ ꯇꯧꯗꯦꯅꯦ ꯅꯨꯡꯁꯤ꯫ ꯑꯉꯥꯡꯗꯣ ꯀꯧꯔꯨꯗ꯭ꯔꯁꯨ ꯌꯥꯅꯤ꯫" ꯅꯨꯡꯁꯤ ꯃꯊ꯭ꯋꯥꯏ ꯋꯥꯖꯅ ꯃꯄꯨꯔꯣꯏꯕꯒꯤ ꯂꯥꯏꯕꯛꯇꯨ ꯄꯥꯏꯗꯨꯅ ꯌꯦꯡꯉꯤ꯫ "ꯀꯩꯅꯣ, ꯐꯤꯚꯔꯁꯨ ꯂꯩꯇꯦꯅꯦ ꯁꯤꯗꯤ꯫" "ꯑꯩꯅ ꯍꯥꯏꯗ꯭ꯔꯣ, ꯀꯩꯁꯨ ꯇꯧꯗꯦꯅ?" "ꯀꯩꯁꯨ ꯇꯧꯗꯦ ꯍꯥꯏꯔꯁꯨ ꯃꯥꯏꯊꯣꯡꯗꯨꯗꯤ ꯅꯍꯥꯟꯈꯩꯒ ꯃꯥꯟꯅꯗꯦ꯫ ꯆꯍꯤ ꯌꯥꯝꯂꯛꯄꯒꯤ ꯕꯤꯄꯤ ꯋꯥꯡꯕ ꯍꯥꯏꯗꯣ ꯑꯣꯏꯔꯖꯥꯠꯂꯣ?" "ꯍꯥꯏ, ꯕꯤꯄꯤꯁꯨ ꯀꯩꯁꯨ ꯇꯧꯔꯝꯂꯣꯏꯗ꯫" "ꯄꯥꯏꯔꯤꯕ ꯁꯤꯟꯐꯝꯗꯨꯒ ꯑꯣꯏꯔꯤꯕ ꯂꯩꯕꯥꯛꯀꯤ ꯏꯔꯥꯡꯁꯤꯒ ꯑꯩꯗꯤꯅꯦ, ꯈꯔ ꯌꯥꯡꯅ ꯄꯦꯟꯁꯟꯕꯨ ꯐꯪꯍꯟꯕ ꯄꯥꯝꯂꯕꯅꯤ꯫" "ꯄꯨꯔꯤꯕ ꯗꯥꯏꯇ ꯃꯌꯥꯝꯁꯤꯗ ꯑꯍꯜ ꯑꯣꯏꯁꯤꯟꯖꯔꯁꯨ ꯔꯤꯇꯥꯌꯔ ꯇꯧꯗꯧꯕ ꯆꯍꯤꯗꯤ ꯋꯥꯠꯂꯤꯗ꯫" "ꯍꯣꯏ, ꯑꯗꯨꯃꯥꯏꯅ ꯅꯣꯛꯑꯣꯕ꯫ ꯑꯗꯨ ꯑꯣꯏꯗꯤ ꯑꯩꯁꯨ ꯊꯋꯥꯏ ꯋꯥꯕꯁꯦ ꯈꯔ ꯐꯩꯗꯅ꯫ ꯍꯧꯒꯠꯄꯤꯔꯣ, ꯍꯛꯆꯥꯡ ꯁꯥꯖꯦꯜ ꯇꯧꯔꯨꯅꯕ꯫" "ꯏꯁꯥꯁꯤ ꯏꯍꯩ ꯍꯩꯅꯗꯦ꯫ ꯇꯧꯐꯝ ꯑꯃ ꯈꯪꯗꯦꯅꯦ ꯇꯧꯔꯤꯁꯦ꯫" ꯅꯨꯡꯁꯤ ꯈꯪꯅꯤꯡꯅ, "ꯅꯨꯡꯉꯥꯏꯇ꯭ꯔꯤꯗꯣ ꯀꯔꯤꯅꯣ ꯍꯥꯏꯕꯗꯣ ꯑꯩꯉꯣꯟꯗ ꯃꯌꯦꯛ ꯁꯦꯡꯅ ꯍꯥꯏꯕꯤꯌꯨꯕ꯫" "ꯃꯪꯗ ꯅꯤꯄꯥꯗꯣ ꯎꯔꯝꯃꯦ꯫ ꯑꯩꯅ ꯏꯔꯣꯏ ꯂꯣꯏꯕ ꯑꯣꯏꯅ ꯎꯈꯤꯕ ꯃꯥꯒꯤ ꯏꯃꯛ ꯃꯛꯄ ꯁꯛꯐꯝꯗꯨꯃꯛꯅꯤ ꯎꯔꯝꯂꯤꯁꯦ꯫" "ꯃꯪꯒꯤ ꯋꯥꯕꯨ ꯃꯀꯨ ꯃꯪꯅꯤ ꯍꯥꯏꯅ ꯈꯟꯗꯣꯛꯁꯤꯁꯦ꯫" "ꯃꯥꯒꯤ ꯄꯨꯟꯁꯤꯅ ꯇꯪꯗꯨ ꯂꯩꯇꯥꯅ ꯂꯩꯈꯤꯕ ꯑꯣꯏꯔꯒꯕꯨꯗꯤ ꯑꯩꯒꯤ ꯊꯃꯣꯏꯁꯤꯁꯨ ꯄꯦꯟꯖꯒꯗꯕꯅꯤ꯫" "ꯇꯥꯃꯣꯒꯤ ꯅꯍꯥꯟꯒꯤ ꯋꯥꯔꯤ ꯃꯈꯥꯗꯨ ꯂꯤꯗ꯭ꯔꯤꯌꯦ꯫ ꯍꯧꯖꯤꯛ ꯂꯤꯕ ꯌꯥꯒꯗ꯭ꯔꯣ?" "ꯅꯪꯒꯤ ꯇꯧꯒꯗꯕ ꯅꯊꯧꯁꯤꯡꯗꯣ ꯃꯄꯨꯡ ꯐꯥꯅ ꯇꯧꯖꯔꯨꯆꯣꯗ꯫ ꯋꯥꯔꯤꯒꯤꯗꯤ ꯃꯇꯝ ꯑꯣꯈꯥꯛ ꯂꯩꯔꯤ꯫" "ꯉꯁꯥꯏꯅ ꯇꯥꯃꯣꯅ ꯇꯨꯝꯂꯤꯉꯩ ꯑꯩꯅ ꯂꯣꯏꯅ ꯂꯣꯏꯁꯤꯜꯂꯦ꯫ ꯆꯥꯛ ꯑꯦꯟꯁꯥꯡ ꯐꯥꯎꯕ ꯊꯣꯡꯕ ꯂꯣꯏꯁꯤꯜꯂꯛꯂꯕꯅꯤ꯫" ꯃꯩꯔꯥꯕ ꯅꯥꯀꯟꯗ ꯂꯩꯔꯤꯕ ꯃꯣꯕꯥꯏꯜꯗꯨꯗ ꯌꯦꯡꯂꯒ, "ꯏꯍꯦ, ꯁꯤꯗꯤ ꯄꯨꯡ 9:30ꯕꯨ ꯇꯥꯗꯧꯔꯦꯗꯅ꯫" "ꯑꯩꯅ ꯋꯥꯔꯤ ꯍꯥꯏꯁꯤꯁꯨ ꯌꯥꯔꯔꯣꯏꯅꯦ꯫ ꯊꯕꯛ ꯆꯠꯄꯩ ꯃꯇꯝꯕꯨ ꯌꯧꯔꯛꯑꯅꯤ꯫" "ꯉꯁꯤꯗꯤ ꯑꯩ ꯊꯦꯡꯅ ꯂꯥꯛꯀꯦꯅ ꯍꯥꯏꯈꯤꯕꯅꯤ꯫" ꯇꯁꯦꯡꯅ ꯍꯛꯆꯥꯡ ꯉꯝꯗꯕ ꯑꯣꯏꯔꯁꯨꯅꯦ, ꯑꯩꯉꯣꯟꯗ ꯍꯦꯛꯇ ꯍꯥꯏꯕꯤꯌꯨ, ꯑꯩ ꯁꯦꯕꯥ ꯇꯧꯖꯒꯦ꯫" ꯋꯥꯈꯜ ꯊꯃꯣꯏ ꯑꯅꯤꯁꯤꯗꯤ ꯅꯤꯄꯥ ꯉꯥꯛꯇ ꯅꯤꯡꯁꯤꯡ ꯂꯩꯔꯦ꯫ ꯅꯨꯡꯁꯤ ꯃꯄꯨꯔꯣꯏꯕꯒꯤ ꯃꯀꯣꯛꯇꯨ ꯅꯝꯕꯤꯔꯒ, "ꯇꯥꯃꯣꯅ ꯐꯨꯝꯂꯒ ꯊꯝꯗꯣꯏ ꯁꯔꯨꯛꯅꯦ, ꯋꯥꯔꯤꯗꯨ ꯁꯦꯡꯅ ꯂꯤꯕꯤꯌꯨ, ꯑꯩꯁꯨ ꯈꯪꯍꯧꯒꯦ꯫ ꯑꯗꯨꯒ ꯇꯥꯃꯣꯗ ꯐꯨꯝꯂꯤꯗꯨꯁꯨ ꯈꯤꯇꯪꯗ ꯑꯣꯏꯔꯁꯨ ꯁꯣꯏꯗꯅ ꯐꯒꯅꯤ꯫" ꯃꯉꯣꯟꯗꯒꯤ ꯍꯦꯟꯅ ꯉꯥꯎꯕ ꯑꯉꯥꯎꯕ ꯑꯃ ꯂꯩꯔꯝꯅꯤ ꯍꯥꯏꯕ ꯑꯩ ꯊꯥꯖꯗꯦ꯫ ꯑꯉꯥꯎꯕ ꯅꯠꯇꯤꯌꯦ ꯃꯥꯗꯣ, ꯊꯃꯣꯏ ꯁꯦꯡꯕ ꯍꯥꯏꯗꯣ ꯑꯣꯏꯔꯤꯅꯤ꯫ ꯑꯩꯗꯤ ꯌꯥꯅꯤꯡꯗꯦ꯫ ꯏꯁꯥꯒꯤ ꯑꯣꯏꯖꯕꯅ ꯃꯥꯡ ꯊꯥꯗꯧ꯫ ꯃꯥꯅ ꯇꯧꯔꯤꯗꯣ ꯑꯄꯪꯕ, ꯑꯉꯥꯎꯕꯅ ꯇꯧꯒꯗꯕꯅꯤ꯫ ꯉꯥꯏꯍꯥꯛ ꯇꯨꯃꯤꯟ ꯂꯩ, ꯁꯣꯔꯗꯨ ꯑꯅꯦꯝ ꯑꯋꯥꯡ ꯍꯣꯟꯗꯨꯅ ꯁꯥꯟꯅꯖꯩ꯫ ꯇꯁꯦꯡꯅ ꯃꯥꯁꯨ ꯊꯃꯣꯏꯗ ꯅꯨꯡꯉꯥꯏꯇꯕ ꯐꯨꯝꯗꯨꯅ ꯂꯩꯕ ꯃꯤꯁꯛꯅꯤ꯫ ꯃꯄꯨꯛꯅꯤꯡ ꯈꯔ ꯅꯨꯡꯁꯤꯕ ꯑꯣꯏꯕꯅ ꯂꯤꯔꯣꯏꯒꯦ ꯈꯜꯂꯝꯕ ꯋꯥꯔꯤꯗꯨ ꯃꯈꯥ ꯂꯤꯔꯛꯂꯤ꯫ ꯂꯨꯍꯣꯡꯕꯒꯤ ꯃꯇꯝ ꯂꯦꯞꯈ꯭ꯔꯦ ꯈꯪꯂꯕ ꯂꯦꯝꯕꯤꯒꯤ ꯃꯌꯨꯝꯗ ꯃꯥꯒ ꯍꯥꯟꯅ ꯀꯣꯏꯅꯔꯝꯕ ꯅꯨꯄꯥꯒꯤ ꯃꯃꯥꯟꯅꯕ ꯑꯣꯏꯅ ꯆꯪꯕ ꯉꯝꯂꯣꯏꯗ꯭ꯔꯥ ꯍꯥꯏꯗꯨ꯫ ꯑꯁꯥꯎꯕꯅ ꯃꯥꯡ ꯊꯥꯔꯕꯅꯤꯅ ꯑꯐ ꯐꯠꯇ ꯈꯪꯗꯈꯩ ꯑꯍꯜ ꯂꯃꯟ ꯄꯥꯜꯂꯤꯕ ꯌꯨꯝꯗꯨꯗ ꯏꯀꯣꯏ ꯀꯣꯏꯗꯅ ꯒꯦꯠꯇꯣ ꯍꯥꯡꯂꯒ ꯆꯪꯉꯛꯏ꯫ ꯙꯅꯟꯖꯣꯏ ꯃꯥꯕꯨ ꯎꯕꯗ, "ꯕꯨꯡꯉꯣ, ꯂꯥꯛꯂꯤꯕ꯭ꯔꯥ?" ꯃꯩꯔꯥꯕ ꯁꯥꯎꯔꯪꯅꯅ, "ꯂꯦꯝꯕꯤꯕꯨ ꯂꯩꯕ꯭ꯔꯣ? ꯀꯨꯏꯔꯦꯅꯦ, ꯀꯣꯟꯊꯣꯡ ꯋꯥꯡꯃ ꯂꯥꯟꯗꯅ ꯂꯩꯕ꯫ ꯑꯩ ꯃꯥꯒ ꯆꯞ ꯆꯥꯕ ꯋꯥꯔꯤ ꯁꯥꯒꯦ ꯍꯥꯏꯗꯨꯅ ꯆꯪꯉꯛꯄꯅꯤ꯫ ꯕꯥꯖꯤꯅ ꯑꯩꯕꯨ ꯁꯥꯎꯅꯤꯡꯉꯁꯨ, ꯑꯩꯒꯤ ꯑꯁꯥꯎꯕꯁꯦ ꯃꯉꯣꯟꯗ ꯍꯥꯟꯅ ꯐꯣꯡꯗꯣꯛꯂꯝꯈꯤꯒꯦ꯫" ꯙꯅꯟꯖꯣꯏ ꯃꯥꯒꯤ ꯃꯇꯧꯗꯨꯗ, "ꯏꯄꯥ ꯀꯔꯤ ꯍꯥꯏꯅ ꯄꯥꯎꯈꯨꯝ ꯄꯤꯒꯗꯕꯅꯣ ꯇꯁꯦꯡꯅ ꯈꯪꯗ꯭ꯔꯦ ꯃꯩꯔꯥꯕ꯫ ꯄꯨꯟꯁꯤꯗ ꯑꯁꯨꯛ ꯃꯆꯤꯟ ꯊꯤꯕ, ꯂꯧꯅꯝ ꯍꯩꯕ ꯃꯤꯁꯛ ꯑꯣꯏꯔꯛꯀꯅꯤ ꯍꯥꯏꯕꯗꯤ ꯅꯣꯡꯃꯇꯁꯨ ꯈꯜꯂꯨꯗꯕꯅꯤ꯫ ꯃꯣꯟꯅ ꯁꯦꯡꯒꯥꯎ ꯂꯥꯛꯄꯤ ꯍꯥꯏꯁꯦ ꯃꯥꯒꯨꯝꯕꯁꯦ ꯑꯣꯏꯗꯣꯏꯅꯤ꯫ ꯏꯆꯥꯅ ꯍꯥꯏꯔꯤꯕ ꯋꯥꯍꯩꯗꯣ ꯆꯨꯝꯂꯤꯕꯅꯤ꯫ ꯑꯩꯅꯁꯨ ꯃꯥꯕꯨ ꯐꯅ ꯊꯦꯝꯂꯕꯅꯤ꯫ ꯃꯥꯅ ꯑꯣꯜꯔꯦꯗꯤ ꯗꯤꯁꯥꯏꯗ ꯇꯧꯈ꯭ꯔꯕ ꯑꯣꯏꯗꯣꯏꯅꯤ꯫ ꯑꯗꯨꯅꯅꯤ ꯅꯨꯡ ꯑꯇꯦꯛꯄ ꯁꯝꯖꯤꯟꯕ ꯌꯥꯗꯦ ꯍꯥꯏꯕꯒꯤ ꯐꯤꯕꯝꯗ ꯂꯩꯔꯤꯁꯦ꯫ ꯍꯥꯏ, ꯑꯇꯩ ꯂꯥꯏꯔꯤ, ꯇꯥꯃꯣꯏꯕꯨ ꯍꯣꯁꯄꯤꯇꯥꯜꯗꯒꯤ ꯄꯨꯊꯔꯛꯂꯦ ꯍꯥꯏꯕ꯭ꯔꯣ? ꯉꯔꯥꯡ ꯅꯨꯡꯊꯤꯜꯗꯣ ꯗꯤꯁꯆꯥꯔꯖ ꯇꯧꯔꯛꯄꯅꯦ ꯕꯥꯖꯤ꯫ ꯑꯁꯤꯃꯁꯨꯅꯦ, ꯅꯨꯄꯥ ꯌꯥꯝ ꯊꯣꯛꯃꯟꯗꯦ꯫ ꯑꯩ ꯅꯠꯇ ꯇꯧꯅꯤ꯫ ꯍꯥꯟꯅꯒꯤ ꯍꯥꯃꯨ ꯍꯥꯃꯨ ꯑꯣꯏꯗꯨꯅ ꯑꯩꯅ ꯇꯣꯏꯅ ꯆꯪꯗꯨꯅ ꯋꯥ ꯇꯥꯊꯣꯛ ꯇꯥꯁꯤꯟ ꯇꯧꯗꯧꯁꯨ ꯃꯗꯨꯒꯤ ꯐꯖꯐꯝ ꯂꯩꯇꯕꯅꯅꯦ, ꯈꯣꯡꯁꯤꯅ ꯊꯤꯡꯂꯕꯅꯤ꯫ ꯍꯧꯖꯤꯛꯀꯤ ꯑꯣꯏꯅꯗꯤ ꯕꯥꯖꯤꯁꯨ ꯃꯈꯣꯏꯗ ꯑꯃꯨꯛ ꯍꯟꯅ ꯆꯪꯕꯒꯤ ꯋꯥꯈꯜ ꯇꯣꯛꯄꯤꯔꯣ꯫ ꯃꯗꯨꯅ ꯃꯔꯝ ꯑꯣꯏꯔꯒ ꯑꯩꯒꯤ ꯃꯔꯨꯞꯇ ꯍꯦꯟꯅ ꯅꯨꯡꯉꯥꯏꯇꯕ ꯍꯥꯏꯕꯗꯨ ꯑꯣꯏꯔꯦ꯫ ꯑꯩꯒꯤ ꯐꯤꯕꯝꯁꯤꯗꯤ ꯑꯔꯦꯡ ꯑꯔꯦꯡ ꯄꯨꯊꯕ ꯃꯇꯝꯅꯤ꯫ ꯀꯩꯒꯨꯝꯕ ꯂꯥꯏꯕꯛ ꯐꯗꯅ ꯃꯔꯛꯁꯤꯗ ꯃꯈꯣꯏꯅꯤ ꯊꯨꯡꯅꯔꯕꯗꯤ, ꯉꯁꯤ ꯑꯩꯅ ꯍꯥꯏꯈ꯭ꯔꯤꯕ ꯋꯥꯁꯤ ꯑꯩ ꯍꯟꯗꯣꯛꯆꯒꯦꯀꯣ ꯕꯥꯖꯤ꯫" ꯃꯃꯥꯗꯨꯁꯨ ꯏꯃꯨꯡꯗꯒꯤ ꯊꯣꯔꯛꯄꯒ ꯃꯩꯔꯥꯕ ꯂꯦꯞꯇꯨꯅ ꯂꯩꯔꯝꯕꯗꯨꯗ ꯃꯤꯄꯥꯏꯕ ꯐꯥꯎꯖꯩ꯫ "ꯏꯕꯨꯡꯉꯣ, ꯂꯥꯛꯂꯤꯕ꯭ꯔꯥ?" "ꯑꯩ ꯂꯦꯝꯕꯤꯒ ꯋꯥꯔꯤ ꯁꯥꯒꯦ ꯍꯥꯏꯗꯨꯅ ꯂꯥꯛꯄꯅꯦ, ꯏꯃꯥ꯫" "ꯌꯥꯏꯌꯦ, ꯌꯥꯏꯌꯦ, ꯇꯥꯊꯣꯛ ꯇꯥꯁꯤꯟ ꯇꯧꯗꯧꯅꯤ꯫" "ꯃꯥꯕꯨ ꯀꯧꯊꯣꯛꯄꯤꯔꯛꯄ ꯌꯥꯒꯗ꯭ꯔꯥ?" ꯈꯠꯅ ꯆꯩꯅ ꯊꯣꯛꯂꯗꯤ ꯂꯩꯀꯥꯏ ꯃꯃꯥꯡꯗ ꯐꯖꯔꯔꯣꯏ ꯈꯟꯗꯨꯅ ꯉꯥꯏꯍꯥꯛ ꯋꯥꯈꯜ ꯇꯧꯔꯒ ꯔꯥꯁꯤꯅ ꯈꯨꯝꯃꯛꯏ, "ꯏꯃꯨꯡꯗ ꯆꯪꯉꯨꯁꯤ, ꯏꯃꯥ ꯆꯥꯒ ꯂꯣꯟꯕꯤꯒꯦ꯫" "ꯆꯥ ꯊꯛꯄ ꯂꯥꯛꯄ ꯅꯠꯇꯦ, ꯏꯃꯥ꯫ ꯃꯥꯒ ꯋꯥꯔꯤ ꯁꯥꯒꯦ꯫" "ꯐꯔꯦ, ꯐꯔꯦ, ꯆꯪꯉꯛꯑꯣ꯫" ꯃꯄꯨꯔꯣꯏꯕꯕꯨꯁꯨ ꯏꯪꯒꯤꯠ ꯇꯧꯗꯨꯅ ꯃꯇꯨꯡꯗ ꯏꯟꯅꯔꯛꯅꯕ ꯍꯥꯏꯔꯝꯃꯤ꯫ ꯐꯅ ꯑꯣꯏꯗꯨꯅꯁꯨ ꯂꯩꯀꯥꯏ ꯃꯥꯡꯗ ꯏꯔꯥꯡ ꯊꯣꯛꯂꯒ ꯃꯆꯥꯅꯨꯄꯤꯒꯤ ꯏꯖꯠ ꯃꯌꯦꯡ ꯇꯥꯒꯅꯤ ꯍꯥꯏꯅ ꯋꯥꯖꯗꯕꯗꯤ ꯉꯝꯗꯦꯗꯣ꯫ ꯏꯃꯨꯡꯗ ꯆꯪꯂꯛꯑꯒ ꯊꯥꯔꯤꯕ ꯁꯣꯐꯥꯗꯨꯗ ꯁꯥꯐꯨ ꯑꯃꯒ ꯂꯣꯏꯅꯅ ꯐꯝꯊꯩ꯫ ꯍꯣꯏꯅꯤ ꯃꯥꯏꯅꯤ ꯃꯆꯦꯠ ꯑꯃꯠꯇ ꯍꯥꯏꯗꯦ꯫ ꯅꯨꯄꯤꯗꯨ ꯊꯣꯔꯛꯄꯅꯤ ꯃꯥꯅ ꯉꯥꯏꯔꯤꯕꯁꯤ꯫ ꯃꯃꯥꯗꯨꯁꯨ ꯆꯦꯟꯆꯠ ꯇꯧꯗꯨꯅ ꯃꯆꯥꯅꯨꯄꯤꯕꯨ ꯀꯧꯊꯣꯛꯄ ꯆꯪꯈ꯭ꯔꯦ꯫ ꯙꯅꯟꯖꯣꯏ ꯐ꯭ꯔꯤꯖꯇꯒꯤ ꯏꯁꯤꯡ ꯕꯣꯇꯜ ꯑꯏꯪꯕꯗꯨ ꯂꯧꯊꯣꯛꯂꯒ ꯄꯤꯔꯝꯃꯤ꯫ "ꯏꯕꯨꯡꯉꯣ, ꯁꯦ, ꯏꯁꯤꯡꯁꯤ ꯈꯔ ꯊꯛꯆꯤꯜꯂꯨ꯫" "ꯕꯥꯖꯤ, ꯑꯩ ꯏꯁꯤꯡꯁꯨ ꯊꯛꯆꯔꯣꯏ꯫ ꯂꯦꯝꯕꯤꯒ ꯋꯥꯔꯤ ꯁꯥꯕꯗꯨꯅ ꯌꯥꯔꯅꯤ꯫" "ꯅꯪꯗꯤ ꯁꯤꯗ ꯅꯣꯡ ꯅꯤꯅꯤ ꯂꯩꯗꯣꯏꯔꯥ? ꯀꯃꯥꯏꯅ ꯇꯧꯗꯣꯏꯅꯣ?" "ꯑꯩ ꯍꯧꯖꯤꯛ ꯃꯗꯨ ꯂꯦꯞꯇ꯭ꯔꯤ꯫ ꯂꯦꯝꯕꯤꯁꯨ ꯋꯥꯔꯤ ꯁꯥꯈꯤꯅꯤ, ꯑꯗꯨꯒ ꯅꯤꯄꯥꯁꯨ ꯋꯥꯔꯤ ꯁꯥꯈꯤꯅꯤ꯫" ꯙꯅꯟꯖꯣꯏ ꯃꯊꯥ ꯁꯥꯅ, "ꯑꯣꯏꯍꯟꯅꯤꯡꯕ ꯑꯐꯕ ꯈꯨꯗꯤꯡꯗꯨ ꯑꯣꯏꯔꯗꯤ ꯌꯥꯝ ꯅꯨꯡꯉꯥꯏꯅꯤ ꯇꯧꯔꯤꯁꯦ꯫" ꯃꯥꯅ ꯃꯈꯥ ꯇꯥꯕ ꯅꯪꯗ꯭ꯔꯤꯉꯩ ꯂꯦꯝꯕꯤꯗꯨ ꯃꯃꯥꯒ ꯁꯣꯜꯂꯤ ꯃꯥꯂꯤ ꯇꯧꯗꯨꯅ ꯃꯥꯒꯤ ꯔꯨꯝꯗꯒꯤ ꯊꯣꯛꯂꯛꯏ꯫ "ꯅꯕꯨꯡꯅꯅꯦ ꯅꯪꯒ ꯋꯥꯔꯤ ꯁꯥꯒꯦꯅ ꯍꯥꯏꯔꯤꯅꯦ꯫" ꯂꯦꯝꯕꯤ ꯅꯍꯥꯟꯈꯩꯒ ꯃꯥꯟꯅꯗꯦ, ꯏꯀꯣꯏ ꯀꯣꯏꯗꯨꯅ ꯃꯥꯌꯣꯛꯅꯅ ꯊꯥꯔꯤꯕ ꯁꯣꯐꯥꯗꯨꯗ ꯐꯝꯊꯩ꯫ ꯃꯩꯔꯥꯕꯅ ꯍꯥꯟꯅ ꯋꯥ ꯍꯧꯗꯣꯔꯛꯂꯤ꯫ "ꯅꯪꯕꯨ ꯊꯩꯗꯨꯅ ꯂꯩꯔꯝꯕ ꯃꯐꯝꯗꯨꯗ ꯑꯩꯅ ꯋꯥꯍꯩ ꯈꯣꯟꯗꯥ ꯁꯣꯏꯈꯤꯕ ꯌꯥꯎꯔꯁꯨ ꯅꯕꯨꯡꯒꯤ ꯑꯁꯥꯎꯕꯅ ꯍꯦꯟꯈꯤꯕꯅꯤ꯫" "ꯗꯥ ꯃꯩꯔꯥꯕ, ꯀꯩꯁꯨ ꯀꯥꯏꯗꯦꯗ, ꯑꯩꯒꯤ ꯂꯥꯏꯕꯛꯇ ꯇꯝꯂꯝꯕꯅꯤ꯫" ꯃꯩꯔꯥꯕ ꯁꯥꯎꯔꯞ ꯇꯧꯕꯒꯤ ꯃꯑꯣꯡꯗ, "ꯅꯪꯅ ꯂꯤꯠꯂꯤꯕ ꯐꯤꯔꯨꯞꯁꯤ ꯍꯣꯡꯉꯔꯣꯏ ꯍꯥꯏꯔꯣ?" "ꯍꯣꯏ, ꯍꯣꯡꯉꯔꯣꯏ꯫" ꯔꯥꯁꯤꯅ, "ꯀꯔꯤꯅꯣ ꯅꯪꯅ ꯂꯦꯞꯄ ꯐꯤꯔꯦꯞ ꯍꯥꯏꯕꯣ?" "ꯏꯍꯦ, ꯃꯃꯥ ꯅꯪꯁꯨ ꯑꯣꯟꯊꯣꯛꯅ ꯚꯥꯞ ꯇꯥꯈꯤꯗ꯭ꯔꯦꯗ꯫ ꯅꯆꯥꯅꯨꯄꯤꯅ ꯂꯦꯞꯄ ꯐꯤꯔꯦꯞꯅꯤ ꯍꯧꯖꯤꯛ ꯑꯣꯏꯔꯤꯕ ꯐꯤꯕꯝꯁꯦ꯫" "ꯏꯕꯨꯡꯉꯣ, ꯅꯆꯜꯁꯦ ꯏꯃꯥꯅꯁꯨ ꯊꯦꯝꯕ ꯌꯥꯕ ꯊꯦꯝꯂꯕꯅꯤ꯫ ꯄꯤꯛꯂꯤꯉꯩꯗꯒꯤ ꯍꯧꯅ ꯑꯅꯝ ꯀꯟꯕꯗꯣ ꯆꯥꯎꯔꯒꯅ ꯍꯦꯟꯅ ꯍꯦꯟꯖꯤꯜꯂꯤ꯫" ꯂꯦꯝꯕꯤ ꯋꯥꯔꯧꯅ, "ꯅꯨꯃꯤꯠꯇꯨꯗ ꯃꯤꯒꯤ ꯏꯃꯨꯡꯗꯨꯒꯤ ꯃꯃꯥꯡꯗ ꯈꯠꯅ ꯆꯩꯅꯗꯪ ꯊꯣꯛꯄꯤꯔꯝꯗ꯭ꯔꯗꯤ ꯑꯩꯁꯨ ꯋꯥꯈꯜ ꯈꯟꯕꯩ ꯃꯇꯝ ꯂꯩꯔꯝꯗꯧꯅꯤ꯫" ꯃꯩꯔꯥꯕ ꯁꯥꯎꯒꯠꯂꯛꯏ꯫ "ꯅꯨꯃꯤꯠꯇꯨꯗ ꯃꯩ ꯍꯧꯕ ꯃꯈꯩ ꯁꯥꯎꯔꯤꯕ ꯑꯩꯒꯤ ꯇꯧꯗꯣ ꯇꯧꯁꯤꯟꯅꯕ ꯅꯠꯇꯦ꯫ ꯑꯩꯒꯤ ꯃꯔꯨꯞ ꯇꯥꯎꯃꯩꯅ ꯅꯪꯒꯤ ꯅꯇꯧꯗ ꯇꯧꯐꯝ ꯈꯪꯗꯅ ꯂꯩꯔꯤꯗꯣ ꯇꯧꯁꯤꯟꯅꯕ ꯅꯠꯇꯦ꯫ ꯑꯗꯨꯒ ꯇꯧꯁꯤꯟꯅꯔꯤꯗꯤ ꯇꯨꯃꯤꯟꯅ ꯅꯃꯤꯠ ꯀꯤꯔꯨꯞ ꯀꯤꯔꯨꯞ ꯅꯪꯒꯤ ꯐꯤꯕꯝ ꯌꯦꯡꯂꯤꯕ ꯁꯥꯖꯧꯗꯨꯅꯤ꯫" "ꯏꯕꯨꯡꯉꯣ, ꯇꯞꯅ ꯉꯥꯡꯅꯧ꯫ ꯇꯞꯅ ꯂꯣꯏꯅ ꯍꯥꯏꯅꯕ ꯌꯥꯕ ꯉꯥꯛꯇꯅꯤꯀꯣ꯫" ꯂꯦꯝꯕꯤ ꯀꯞꯉꯥꯡ ꯇꯧꯗꯨꯅ, "ꯗꯥ ꯃꯩꯔꯥꯕꯅ ꯑꯩꯕꯨ ꯅꯆꯜꯅꯤ ꯍꯥꯏꯅ ꯈꯜꯂꯒ ꯀꯩꯒꯤꯅꯣ ꯅꯨꯃꯤꯠꯇꯨꯗ ꯑꯩꯒꯤ ꯏꯖꯠ ꯌꯦꯡꯕꯤꯈꯤꯗꯕ? ꯍꯧꯖꯤꯛꯁꯨ ꯑꯗꯨꯉꯥꯏ ꯑꯩꯉꯣꯟꯗ ꯁꯪꯒꯠꯇꯅ ꯉꯥꯡꯉꯤꯕ꯫" ꯃꯩꯔꯥꯕ ꯍꯦꯟꯅ ꯑꯗꯨꯝ ꯁꯥꯎꯔꯦꯗꯣ꯫ "ꯅꯪꯅ ꯅꯤꯄꯥꯒ ꯂꯣꯏꯅꯔꯤꯕ ꯃꯑꯣꯡꯗꯨꯗ ꯅꯥꯔꯣꯜꯗꯒꯤ ꯃꯤ ꯑꯃꯅ ꯂꯥꯛꯑꯒ ꯀꯥꯔꯟ ꯇꯥꯁꯤꯜꯂꯛꯄꯗ ꯑꯩꯁꯨ ꯇꯨꯃꯤꯟꯅ ꯁꯨꯝ ꯂꯩꯒꯅꯤ ꯍꯥꯏꯅ ꯈꯟꯕ꯭ꯔꯣ? ꯍꯥ? ꯁꯅꯥ, ꯅꯕꯨꯡꯅ ꯍꯥꯏꯔꯤꯁꯤ ꯑꯔꯥꯟꯕ ꯑꯃꯠꯇ ꯌꯥꯎꯗꯦ ꯍꯥꯏꯅ ꯈꯜꯂꯤ꯫" "ꯉꯥꯡꯒꯗꯧꯕ ꯇꯥꯃꯣꯅꯗꯤ ꯋꯥ ꯑꯝꯇ ꯍꯥꯏꯗꯦ꯫ ꯑꯩꯒ ꯃꯥꯒ ꯇꯞꯅ ꯋꯥꯔꯤ ꯁꯥꯟꯅꯗꯧꯗꯣ ꯇꯟꯖꯥꯁꯨ ꯄꯤꯗꯦ꯫" "ꯆꯤꯟꯊꯤꯕꯤ, ꯅꯪꯉꯣꯟꯗ ꯇꯟꯖꯥ ꯄꯤꯗꯦꯗꯤ ꯍꯥꯏꯅꯨ꯫ ꯅꯤꯄꯥ ꯅꯕꯥꯅꯤ ꯀꯥꯏꯗꯅꯣ ꯆꯠꯈ꯭ꯔꯣꯅ ꯑꯗꯨꯛ ꯐꯖꯅ ꯍꯥꯏꯔꯤꯗꯨꯗ ꯍꯦꯟꯕ ꯀꯩ ꯇꯟꯖꯥ ꯄꯤꯗꯧꯔꯤꯒꯦ? ꯑꯗꯨ ꯅꯠꯇꯕ ꯇꯟꯖꯥ ꯍꯥꯏꯔꯗꯤ ꯅꯪ ꯅꯨꯄꯥꯗꯨꯗ ꯂꯩꯔꯒꯦ ꯍꯥꯏꯅ ꯍꯥꯏꯒꯦ ꯈꯟꯕꯩꯔꯣ?" "ꯑꯩꯕꯨ ꯍꯤꯔꯝ ꯈꯨꯗꯤꯡꯃꯛꯇ ꯑꯔꯥꯟꯕ ꯇꯥꯍꯟꯅꯕ ꯍꯣꯠꯅꯕꯤꯅꯨ꯫" "ꯅꯪ ꯊꯃꯣꯏ ꯀꯟꯗꯤ ꯀꯟꯕ ꯃꯤꯁꯛꯅꯤ꯫ ꯅꯪꯒꯤ ꯅꯨꯡꯁꯤꯅꯔꯤꯕ ꯅꯨꯄꯥꯁꯤ ꯃꯔꯥꯜꯁꯨ ꯂꯩꯖꯕ ꯅꯠꯇꯦ꯫ ꯅꯪꯅ ꯂꯃꯈꯥꯡꯗ ꯍꯨꯟꯗꯣꯛꯂꯝꯂꯦ꯫ ꯅꯣꯟꯊꯗꯨꯅ ꯂꯩꯗꯧꯕ ꯅꯪꯅ ꯍꯦꯟꯅ ꯅꯋꯥꯡꯂꯦ꯫" "ꯗꯥ ꯃꯩꯔꯥꯕꯅ ꯈꯟꯕ ꯈꯨꯗꯤꯡ ꯆꯨꯝꯒꯅꯤ ꯍꯥꯏꯕ ꯂꯩꯇꯦ꯫" "ꯅꯪꯒꯤ ꯍꯥꯛꯇꯛꯀꯤ ꯑꯩꯒꯤ ꯃꯔꯨꯞꯁꯤꯅ ꯍꯣꯁꯄꯤꯇꯥꯜꯗ ꯑꯃꯨꯛ ꯄꯨꯈꯠꯀꯅꯤ꯫ ꯉꯥꯏꯍꯥꯛ ꯂꯩꯔꯦ ꯐꯔꯦꯅ ꯄꯨꯊꯔꯛꯀꯅꯤ꯫ ꯄꯨꯡ 2 ꯐꯥꯎ ꯐꯥꯔꯣꯏ꯫ ꯑꯃꯨꯛ ꯋꯥꯟꯊꯔꯦꯅ ꯑꯦꯗꯃꯤꯠ ꯇꯧꯅꯤ꯫ ꯃꯁꯤꯗ ꯅꯪꯅ ꯅꯨꯡꯉꯥꯏꯔꯤꯁꯦ ꯀꯩꯅꯣ, ꯂꯦꯝꯕꯤ?" "ꯗꯥ ꯃꯩꯔꯥꯕ, ꯑꯩꯁꯦ ꯌꯥꯝ ꯅꯨꯡꯉꯥꯏꯅ ꯂꯩꯕ ꯃꯥꯟꯕ꯭ꯔꯣ?" "ꯃꯃꯥ ꯃꯆꯥꯗ ꯂꯩꯖꯕ ꯌꯨꯝꯁꯦ ꯅꯪꯅ ꯃꯔꯝ ꯑꯣꯏꯔꯒ ꯃꯃꯥꯁꯤꯅ ꯑꯉꯥꯎꯕꯤꯒꯨꯝ ꯃꯆꯥꯅꯨꯄꯥꯁꯤꯒꯤ ꯋꯥꯖꯔꯤꯁꯦ ꯅꯪꯗꯤ ꯈꯪꯂꯝꯂꯣꯏꯀꯣ?" ꯙꯅꯟꯖꯣꯏꯁꯨ ꯌꯥꯎꯁꯤꯜꯂꯛꯏ꯫ ꯏꯇꯩꯃꯒ ꯊꯣꯡꯒꯥꯜꯗ ꯍꯥꯏꯐꯦꯠ ꯊꯦꯡꯅꯕ ꯐꯥꯎ ꯑꯩ ꯃꯥꯒꯤ ꯃꯁꯛ ꯌꯦꯡꯕ ꯉꯝꯗꯦ꯫" ꯔꯥꯁꯤꯅ, "ꯑꯩ ꯎꯕꯗꯁꯨ ꯀꯧꯈꯤꯗ꯭ꯔꯦ꯫" "ꯀꯗꯥꯏꯗꯒꯤ ꯀꯧꯔꯛꯂꯅꯤ? ꯍꯥ? ꯀꯅꯥꯅ ꯀꯧꯅꯤꯡꯕ ꯐꯥꯎꯒꯅꯤ ꯑꯣꯏꯔꯤꯕ ꯐꯤꯕꯝꯗꯨꯗ? ꯑꯩꯈꯣꯏꯅ ꯃꯇꯦꯡ ꯄꯥꯡꯂꯨꯒꯦꯁꯨ ꯅꯆꯥꯅꯨꯄꯤꯅ ꯌꯥꯗꯦ꯫" "ꯕꯥꯁꯤ, ꯑꯩꯁꯦ ꯂꯨꯛꯃꯥꯏꯗ ꯌꯣꯟꯕ ꯂꯥꯏꯙꯤ ꯅꯠꯇꯦ꯫ ꯑꯃꯒꯤꯗ ꯑꯃꯨꯛ ꯇꯥꯡꯖ, ꯑꯃꯒꯤꯗ ꯑꯃꯨꯛ ꯊꯥꯖ ꯇꯧꯕꯗꯣ꯫" "ꯍꯩ, ꯑꯩꯅ ꯅꯪꯕꯨ ꯁꯥꯖꯧꯗ ꯊꯥꯖꯈꯤꯕ꯭ꯔꯣ? ꯍꯥ?" "ꯑꯁ, ꯃꯈꯣꯏ ꯕꯥꯁꯤ, ꯐꯖꯅ ꯋꯥꯔꯤ ꯁꯥꯁꯤꯕ꯫ ꯃꯄꯥ ꯑꯃ ꯑꯣꯏꯅ ꯑꯩꯅ ꯀꯌꯥꯔꯛ ꯍꯟꯅ ꯏꯀꯥꯏꯒꯤ ꯋꯥꯡꯃ ꯂꯥꯜꯂꯒ ꯃꯥꯕꯨ ꯊꯦꯝꯗꯕ꯭ꯔꯣ? ꯂꯩꯀꯥꯏꯒꯤ ꯃꯤꯅꯣꯛ ꯃꯩꯁꯥꯅ ꯌꯨꯝ ꯇꯨꯝꯅ ꯆꯥꯛꯍꯟꯕ ꯉꯝꯄꯣꯟꯇꯦꯅꯦ꯫ ꯃꯇꯝ ꯈꯔꯈꯛ ꯑꯄꯥꯏꯕ ꯂꯩꯆꯤꯜ ꯑꯣꯏꯒꯦꯗꯅꯤ꯫" ꯃꯩꯔꯥꯕꯅ, "ꯑꯗꯨꯛ ꯉꯝꯕ ꯁꯛꯂꯣꯟ ꯂꯧꯕ, ꯄꯂꯦꯞꯐꯝ ꯈꯪꯗꯈꯩ ꯂꯝ ꯊꯨꯡꯕ ꯂꯩꯆꯤꯜ ꯐꯥꯎ ꯅꯪꯒꯤ ꯅꯇꯧꯁꯤꯗꯤ ꯇꯧꯔꯝꯂꯣꯏ꯫" "ꯅꯨꯃꯤꯠꯇꯨꯗ ꯑꯩꯒꯤ ꯋꯥꯗꯪ ꯇꯥꯕꯤꯔꯝꯂꯗꯤ ꯑꯁꯤ ꯃꯌꯥꯝꯁꯦ ꯑꯝꯇ ꯊꯣꯛꯑꯝꯃꯣꯏ꯫" ꯃꯩꯔꯥꯕ ꯁꯥꯎꯕ ꯇꯞꯊꯔꯒ, "ꯅꯨꯃꯤꯠꯇꯨꯒꯤ ꯊꯧꯗꯣꯛꯇꯣ ꯅꯕꯨꯡꯁꯨ ꯂꯥꯜꯂꯦ ꯍꯥꯏꯖꯔꯤꯗꯅ꯫ ꯂꯦꯝꯕꯤ, ꯅꯪꯅ ꯅꯨꯡꯁꯤꯖꯈꯤꯕ ꯇꯥꯎꯃꯩꯒꯤ ꯄꯨꯟꯁꯤꯁꯦ ꯑꯃꯨꯛꯇꯗꯤ ꯀꯟꯕꯤꯌꯨ꯫ ꯑꯩ ꯅꯪꯒꯤ ꯈꯣꯡ ꯄꯥꯏꯔꯒ ꯍꯥꯏꯔꯁꯨ ꯍꯥꯏꯖꯒꯦ꯫" "ꯗꯥ ꯃꯩꯔꯥꯕ, ꯅꯨꯃꯤꯠꯇꯣ ꯍꯧꯈ꯭ꯔꯦ꯫ ꯃꯤꯒꯤ ꯂꯩꯀꯥꯏꯒꯤ ꯋꯥꯔꯤꯁꯨ ꯑꯣꯏꯈ꯭ꯔꯦ꯫" "ꯂꯥꯟꯗꯕ ꯉꯝꯗꯕ ꯀꯅꯥꯁꯨ ꯂꯩꯕ ꯅꯠꯇꯦ꯫ ꯅꯪꯅ ꯑꯗꯨ ꯀꯤꯔꯤꯕ ꯂꯩꯀꯥꯏꯒꯤ ꯃꯤꯗꯣ ꯑꯩ ꯆꯠꯇꯨꯅ ꯁꯦꯡꯗꯣꯛꯎꯒꯦ꯫ ꯅꯤꯄꯥꯒꯤ ꯃꯇꯧꯁꯦ ꯑꯩ ꯁꯦꯡꯅ ꯌꯦꯡꯕ ꯉꯝꯗ꯭ꯔꯦ, ꯂꯦꯝꯕꯤ꯫" "ꯃꯤꯒꯤ ꯂꯩꯀꯥꯏꯗ ꯆꯠꯂꯒ ꯍꯦꯟꯅ ꯋꯥꯊꯣꯛ ꯑꯣꯏꯅꯕꯅꯤ꯫ ꯇꯣꯛꯄꯤꯔꯣ꯫" "ꯁꯥꯖꯧꯕꯨ ꯎꯅꯗꯨꯅ ꯑꯩꯒꯤ ꯃꯔꯨꯞꯀꯤ ꯃꯍꯨꯠ ꯁꯤꯜꯂꯒ ꯅꯪꯕꯨ ꯄꯤꯕꯤꯔꯣ ꯍꯥꯏꯅ ꯅꯤꯔꯁꯨ ꯑꯩ ꯅꯤꯔꯨꯒꯦ꯫" ꯙꯅꯟꯖꯣꯏ ꯁꯥꯎꯅ ꯍꯥꯏꯔꯛꯏ꯫ "ꯃꯥꯒꯤ ꯃꯈꯨꯠꯇ ꯂꯩꯕ ꯋꯥꯕꯨ ꯀꯔꯤꯒꯤ ꯃꯤꯉꯣꯟꯗ ꯅꯣꯟꯖꯔꯨꯗꯣꯏꯕ?" "ꯕꯥꯖꯤ, ꯑꯩ ꯁꯦꯡꯅ ꯋꯥꯈꯜ ꯊꯣꯛꯇ꯭ꯔꯦ꯫ ꯑꯩꯅ ꯃꯐꯝꯁꯤꯗ ꯂꯥꯛꯏꯁꯦ ꯑꯩ ꯌꯥꯝ ꯂꯥꯜꯂꯦ ꯍꯥꯏꯕ ꯑꯩ ꯈꯪꯉꯤ꯫ ꯂꯨꯍꯣꯡꯕ ꯃꯇꯝ ꯂꯦꯞꯈ꯭ꯔꯕꯤ ꯑꯃꯒꯤꯗ ꯑꯁꯨꯝꯅ ꯆꯪꯕ ꯌꯥꯗꯦꯁꯨ ꯈꯟꯖꯩ꯫ ꯑꯁꯣꯝꯗ ꯑꯣꯏꯔꯤꯕ ꯑꯩꯒꯤ ꯃꯔꯨꯞꯀꯤ ꯐꯤꯕꯝꯗꯨꯅ ꯑꯩ ꯃꯐꯝꯁꯤꯗ ꯂꯥꯛꯄꯅꯤ꯫ ꯑꯩꯅꯦ, ꯃꯈꯣꯏꯒꯤ ꯑꯍꯜꯁꯤꯡꯗ ꯂꯨꯍꯣꯡꯕꯁꯤ ꯇꯣꯛꯂꯁꯤ ꯍꯥꯏꯅ ꯄꯥꯎ ꯌꯧꯍꯟꯈꯤꯒꯦ꯫" ꯂꯦꯝꯕꯤ ꯀꯞꯂꯒ, "ꯕꯥꯖꯤ, ꯅꯆꯥ ꯃꯤꯅꯣꯛ ꯃꯩꯁꯥ ꯃꯔꯛꯇ ꯍꯤꯡꯍꯟꯕꯤꯒꯅꯨ꯫ ꯐꯖꯐꯝ ꯂꯩꯔꯔꯣꯏꯌꯦ ꯄꯨꯟꯁꯤꯁꯦ꯫" "ꯏꯕꯦꯝꯃ, ꯃꯤ ꯈ꯭ꯋꯥꯏꯁꯨ ꯈꯣꯡꯊꯥꯡ ꯁꯣꯏꯔꯨꯔꯦ ꯈꯟꯗꯅ ꯍꯟꯗꯣꯛꯂꯒ ꯂꯩꯕ ꯀꯌꯥꯅꯤ꯫ ꯅꯪ ꯑꯃꯨꯛꯇꯗꯤ ꯋꯥꯈꯜ ꯈꯜꯂꯨꯕ?" ꯅꯨꯃꯤꯠꯇꯨꯗ ꯑꯩꯉꯣꯟꯗ ꯀꯔꯤꯅꯣ ꯈꯪꯗꯕ ꯅꯨꯡꯉꯥꯏꯇꯕ ꯑꯃ ꯐꯥꯎꯈ꯭ꯔꯦ꯫ ꯑꯩꯒꯤ ꯏꯖꯠꯁꯦ ꯀꯩꯁꯨ ꯂꯩꯇꯅ ꯎꯕꯤꯈ꯭ꯔꯦ꯫ ꯃꯥꯡꯕꯩ ꯃꯥꯡꯕ, ꯊꯥꯡꯂꯨꯕ ꯈꯣꯡꯊꯥꯡꯁꯦ ꯍꯟꯗꯣꯛꯂꯔꯣꯏꯒꯦ꯫ ꯏꯄꯥꯒꯤ ꯏꯕꯦꯝꯃ, ꯅꯪꯅ ꯉꯁꯤ ꯀꯤꯔꯤꯕ ꯃꯩꯁꯥꯁꯤꯗꯒꯤ ꯍꯦꯟꯅ ꯑꯆꯧꯕ ꯃꯩꯁꯥ ꯊꯣꯛꯇꯕꯗꯤ ꯑꯣꯏꯌꯨꯀꯣ꯫ ꯑꯗꯨꯕꯨ ꯀꯔꯤꯒꯨꯝꯕ ꯊꯣꯛꯂꯕꯗꯤ ꯅꯪ ꯁꯣꯏꯗꯅ ꯃꯩ ꯋꯥꯏꯔꯛꯀꯅꯤ꯫ ꯇꯥꯡꯒꯣꯏ ꯑꯣꯟꯕꯁꯨ ꯉꯝꯗ ꯍꯤꯡꯅ ꯍꯤꯡꯅ ꯌꯥꯝ ꯋꯥꯅꯤꯀꯣ ꯅꯪ꯫ ꯑꯁꯦꯡꯕ ꯅꯨꯡꯁꯤꯕ ꯃꯁꯛ ꯈꯪꯗꯕ ꯃꯤꯁꯛꯅꯤ ꯅꯪꯗꯤ, ꯂꯦꯝꯕꯤ꯫ ꯙꯅꯟꯖꯣꯏ ꯃꯥꯒꯤ ꯑꯁꯥꯎꯕꯗꯨ ꯊꯦꯝꯖꯤꯜꯂꯛꯂꯤ꯫ ꯃꯥꯗꯤ ꯈꯪꯉꯔꯣꯏꯌꯦ꯫ ꯈꯪꯉꯝꯃꯗꯤ ꯊꯪꯅꯕꯗ ꯉꯥꯏꯍꯥꯛ ꯂꯩꯇ ꯍꯣꯁꯄꯤꯇꯥꯜꯗ ꯄꯨꯈꯠꯂꯤꯁꯦ ꯃꯥ ꯇꯥꯐꯝ ꯊꯣꯛꯇ꯭ꯔꯅꯦ, ꯃꯩꯔꯥꯕ? ꯑꯩꯁꯨ ꯌꯥꯝ ꯋꯥꯅ ꯊꯃꯣꯏꯁꯦ ꯈꯥꯡꯂꯤꯕꯅꯤ, ꯊꯥꯡꯈꯤꯕ ꯈꯣꯡꯊꯥꯡꯗꯨꯅ ꯍꯟꯗꯣꯛꯄ ꯉꯝꯗꯕꯒꯤ꯫ ꯌꯥꯔꯦ, ꯇꯣꯛꯑꯣ ꯏꯄꯥꯒꯤ ꯏꯕꯦꯝꯃ꯫ ꯅꯍꯥꯛ ꯊꯛꯀꯤ ꯑꯩꯒꯤ ꯄꯨꯟꯁꯤꯗ ꯊꯣꯡꯒꯥꯜꯗ ꯂꯨꯝꯕ ꯂꯥꯛꯄ ꯅꯨꯄꯥꯁꯨ ꯈꯤꯔꯦ꯫ ꯑꯗꯨꯒ ꯑꯁꯦꯡꯕ ꯅꯨꯡꯁꯤꯕ ꯍꯥꯏꯕꯁꯦ ꯂꯩꯇ꯭ꯔꯕꯒꯨꯝ ꯐꯥꯎꯍꯜꯂꯦꯅꯦ꯫ ꯃꯩꯔꯥꯕ ꯑꯁꯥꯎꯕ ꯄꯨꯝꯕ ꯑꯔꯣꯏꯕ ꯑꯣꯏꯅ ꯐꯥꯖꯤꯜꯂꯒ ꯃꯈꯥ ꯇꯥꯔꯛꯏ꯫ ꯂꯦꯝꯕꯤ, ꯅꯪ ꯁꯦꯡꯅ ꯅꯤꯄꯥꯁꯦ ꯀꯥꯎꯊꯣꯛꯄ ꯉꯝꯂꯗ꯭ꯔꯥ? ꯇꯥ ꯃꯩꯔꯥꯕ, ꯑꯩ ꯇꯥꯃꯣꯕꯨꯗꯤ ꯄꯨꯟꯁꯤꯒꯤ ꯀꯥꯎꯕ ꯉꯝꯃꯣꯏ꯫ ꯑꯗꯨ ꯑꯣꯏꯔꯗꯤ ꯍꯧꯖꯤꯛꯁꯨ ꯃꯇꯝ ꯂꯩꯔꯤ꯫ ꯂꯦꯞꯂꯤꯕ ꯂꯨꯍꯣꯡꯕ ꯅꯨꯃꯤꯠꯁꯤꯁꯨ ꯑꯗꯨꯝ ꯂꯦꯡꯍꯟꯗꯅ ꯊꯝꯂꯒ ꯅꯤꯄꯥ ꯅꯨꯄꯥꯅꯤꯒꯤ ꯄꯨꯟꯁꯤ ꯂꯩꯄꯨꯟ ꯅꯨꯃꯤꯠ ꯑꯣꯏꯍꯟꯁꯤ꯫ ꯂꯦꯝꯕꯤ ꯌꯥꯅꯤꯡꯗꯦ ꯃꯇꯥꯒꯨꯝ ꯃꯉꯛꯇꯨ ꯅꯣꯝꯂꯒ, "ꯑꯩꯅ ꯃꯔꯝ ꯑꯣꯏꯔꯒ ꯇꯥꯃꯣꯒꯤ ꯄꯨꯟꯁꯤꯗ ꯐꯠꯇꯕ ꯃꯤꯡꯊꯣꯜꯗꯤ ꯄꯤꯅꯤꯡꯗ꯭ꯔꯦ꯫" ꯅꯪꯅ ꯍꯥꯏꯔꯤꯁꯦ ꯑꯩꯅ ꯍꯥꯏꯔꯤꯕ ꯋꯥꯁꯤꯗ ꯌꯥꯅꯤꯡꯗ꯭ꯔꯦ ꯅꯠꯇ꯭ꯔꯥ? ꯇꯥ ꯃꯩꯔꯥꯕ, ꯑꯩꯕꯨ ꯋꯥꯔꯧꯒꯅꯨꯀꯣ꯫ ꯅꯪꯒꯤ ꯄꯨꯟꯁꯤꯗꯒꯤ ꯃꯩꯔꯥꯕ ꯑꯩꯁꯦ ꯉꯁꯤꯒꯤ ꯅꯨꯃꯤꯠꯇꯒꯤ ꯁꯤꯈ꯭ꯔꯦ ꯍꯥꯏꯅ ꯈꯜꯂꯣ꯫ ꯑꯗꯨꯒ ꯅꯪꯒꯤ ꯂꯨꯍꯣꯡꯕꯒꯤ ꯙꯣꯟ ꯊꯤꯜꯂꯒ ꯊꯣꯔꯛꯄ ꯃꯇꯝꯗ ꯅꯤꯄꯥꯅ ꯀꯔꯤꯒꯨꯝꯕ ꯐꯠꯇ ꯅꯨꯡꯗ ꯊꯣꯛꯂꯦ ꯈꯜꯂꯣ, ꯁꯤꯈ꯭ꯔꯦ ꯈꯜꯂꯣ꯫ ꯍꯥꯏꯔꯤꯕ ꯃꯩꯔꯥꯕ ꯑꯩꯅ ꯆꯨꯔꯛꯄ ꯃꯩꯗ ꯅꯪ ꯀꯔꯝꯕ ꯐꯤꯕꯝꯗ ꯂꯩꯒꯦ ꯌꯦꯡꯉꯨ꯫ ꯃꯁꯤ ꯍꯥꯏꯔꯝꯂꯒ ꯅꯨꯄꯤꯗꯨꯒꯤ ꯋꯥ ꯃꯈꯥ ꯇꯥꯗꯕꯤ ꯁꯥꯎꯅ ꯒꯝ ꯒꯝ ꯈꯣꯡꯂꯩ ꯊꯨꯅ ꯊꯥꯡꯈ꯭ꯔꯦ꯫ ꯔꯥꯁꯤꯅ ꯂꯥꯎꯗꯨꯅ, "ꯅꯆꯜꯁꯦ ꯋꯥꯈꯜ ꯑꯣꯟꯅꯕ ꯏꯃꯥ ꯁꯣꯏꯗꯅ ꯊꯦꯝꯒꯦꯀꯣ꯫" ꯙꯅꯟꯖꯣꯏ ꯁꯥꯎꯔꯪꯅꯅ, "ꯇꯥꯎꯃꯩ ꯃꯅꯥꯛꯇ ꯆꯠꯈꯤꯕ ꯑꯣꯏꯔꯝꯅꯤ꯫ ꯑꯩꯅ ꯍꯦꯛ ꯇꯥꯟꯅꯗꯨꯅ ꯆꯠꯂꯒ ꯊꯦꯝꯕꯒꯤ ꯊꯧꯅꯥꯁꯨ ꯂꯩꯇ꯭ꯔꯦꯗꯣ꯫ ꯑꯣ, ꯏꯄꯥꯒꯤ ꯁꯅꯥ꯫" ꯅꯨꯡꯁꯤꯕ ꯃꯁꯛ ꯈꯪꯗꯕꯁꯤ ꯅꯪ ꯅꯣꯡꯃꯗꯤ ꯁꯣꯏꯗꯅ ꯈꯪꯂꯛꯈꯤꯅꯤꯀꯣ꯫" ꯅꯨꯄꯤ ꯃꯌꯨꯝꯗ ꯆꯪꯗꯨꯅ ꯑꯁꯥꯎꯕ ꯐꯨꯗꯣꯛꯂꯝꯕ ꯃꯇꯝꯗꯗꯤ ꯐꯅ ꯐꯤꯡꯈꯤꯕꯅꯤ꯫ ꯑꯗꯨꯕꯨ ꯑꯆꯥꯟꯕ ꯃꯔꯨꯞꯀꯤ ꯃꯌꯨꯝ ꯌꯧꯔꯛꯄꯗ ꯑꯣꯏꯔꯝꯂꯤꯕ ꯐꯤꯕꯝꯗꯨ ꯎꯕꯗ ꯑꯁꯥꯎꯕꯒꯤ ꯃꯍꯨꯠ ꯅꯨꯡꯉꯥꯏꯇꯕꯅ ꯃꯍꯨꯠ ꯁꯤꯟꯈ꯭ꯔꯦꯗꯣ꯫ ꯋꯥꯖꯔꯕꯤ ꯃꯃꯥꯗꯨꯅ ꯃꯆꯥꯒꯤ ꯐꯃꯨꯡ ꯅꯥꯀꯟꯗ ꯗ꯭ꯔꯤꯞ ꯀꯥꯞꯂꯤꯕꯗꯨ ꯂꯣꯏꯁꯤꯟꯕ ꯉꯥꯏꯕ ꯑꯣꯏꯅ ꯂꯩꯔꯝꯃꯤ꯫ ꯃꯥꯕꯨ ꯎꯕꯗ ꯃꯍꯧꯁꯥꯒꯨꯝ ꯅꯣꯛꯈꯤꯗ꯭ꯔꯦ꯫ ꯌꯦꯡꯕꯗꯃꯛ ꯌꯦꯡꯉꯛꯏ꯫ ꯃꯩꯔꯥꯕ ꯆꯪꯁꯤꯟꯗꯨꯅ, "ꯏꯃꯥ, ꯑꯩ ꯀꯩꯀꯩ ꯃꯇꯦꯡ ꯄꯥꯡꯉꯝꯃꯨꯒꯦ?" "ꯅꯪꯒꯤ ꯃꯔꯨꯞꯁꯦ ꯋꯥꯈꯜ ꯇꯥꯅꯕ ꯅꯪꯅ ꯈꯔ ꯋꯥꯔꯤ ꯁꯥꯔꯝꯃꯨ꯫ ꯏꯃꯥꯅ ꯉꯥꯡꯕꯗꯤ ꯃꯥ ꯇꯥꯅꯤꯡꯕ ꯋꯥꯠꯄ ꯃꯥꯜꯂꯤ꯫" "ꯃꯤꯅ ꯑꯁꯨꯛ ꯊꯃꯣꯏ ꯀꯜꯂꯒ ꯃꯥꯅ ꯅꯤꯄꯥ ꯅꯠꯇꯗꯧꯅ ꯀꯩꯒꯤ ꯇꯨꯁꯣꯟ ꯃꯥꯟꯁꯣꯟꯅ ꯂꯩꯗꯣꯏꯕ? ꯃꯥꯁꯨ ꯃꯥꯌꯣꯛꯅꯕ ꯇꯥꯔꯦꯗꯅ꯫ ꯄꯨꯟꯁꯤ ꯆꯨꯞꯄ ꯊꯦꯡꯅꯗꯧꯕ ꯂꯥꯟꯐꯝ ꯅꯠꯇꯦ꯫" "ꯃꯥꯂꯦꯝꯁꯤꯗ ꯅꯨꯡꯁꯤꯅꯕ ꯀꯥꯏꯅꯕꯁꯦ ꯃꯥꯅ ꯏꯍꯥꯟ ꯍꯥꯟꯕ ꯅꯠꯇꯦꯅ ꯏꯃꯥꯅ ꯋꯥꯔꯤ ꯀꯌꯥ ꯁꯥꯔꯕꯅꯤ꯫" ꯉꯥꯡꯅꯔꯤꯕ ꯋꯥꯔꯤꯗꯣ ꯇꯥꯎꯃꯩ ꯇꯥꯔꯤꯕꯅꯤ꯫ ꯑꯣꯏꯁꯤꯜꯂꯤꯕ ꯃꯤꯠꯇꯨ ꯄꯥꯡꯊꯣꯛꯇꯦ꯫ ꯊꯃꯣꯏꯗ ꯄꯨꯕ ꯄꯣꯠꯂꯨꯝ ꯑꯣꯏꯕꯅ ꯄꯤꯔꯥꯡꯔꯣꯝꯗ ꯐꯨꯗꯣꯔꯛꯏ꯫ ꯃꯩꯔꯥꯕ ꯃꯗꯨ ꯎꯔꯗꯨꯅ, "ꯅꯤꯄꯥ, ꯑꯩ ꯂꯥꯛꯏꯉꯩꯗ ꯋꯥ ꯆꯞ ꯆꯥꯕꯤ ꯍꯥꯏꯅꯁꯤ꯫ ꯅꯪꯒꯤꯗꯃꯛ ꯑꯩ ꯂꯩꯔꯤꯁꯤꯗꯤ꯫ ꯅꯈꯨꯠꯇꯨꯅꯗ ꯊꯤꯜꯂꯨ꯫ ꯎꯀꯤꯜ ꯑꯣꯏꯒꯦꯔꯥ, ꯖꯖ ꯑꯣꯏꯒꯦꯔꯥ, ꯑꯣꯖꯥ ꯑꯣꯏꯒꯦꯔꯥ, ꯑꯣꯐꯤꯁ ꯀꯥꯕꯤ ꯑꯣꯏꯒꯦꯔꯥ, ꯑꯩꯅ ꯅꯪꯒꯤꯗꯃꯛ ꯅꯐꯝꯗ ꯁꯤꯟꯅꯕ ꯉꯝꯒꯅꯤ꯫" ꯇꯥꯎꯃꯩ ꯊꯋꯥꯏ ꯅꯨꯡꯉꯥꯏꯇꯕ ꯍꯦꯟꯃꯟꯕꯅ ꯈꯅꯥꯎꯗꯨ ꯐꯨꯂꯞ ꯇꯧꯕ ꯃꯑꯣꯡꯗ ꯄꯥꯎꯈꯨꯝ ꯄꯤꯔꯛꯂꯤ꯫ "ꯑꯩꯅ ꯄꯨꯟꯁꯤꯗ ꯈ꯭ꯋꯥꯏꯗꯒꯤ ꯅꯨꯡꯁꯤꯕ ꯃꯤꯁꯛꯇꯤ ꯃꯥ ꯈꯛꯇꯅꯤ꯫ ꯑꯇꯣꯞꯄ ꯀꯅꯥꯁꯨ ꯄꯥꯝꯗꯦ꯫" ꯃꯩꯔꯥꯕ ꯃꯥꯒꯤ ꯃꯅꯥꯛꯇ ꯐꯝꯊꯩ꯫ ꯑꯗꯨꯒ, "ꯅꯤꯄꯥ, ꯑꯩꯅ ꯅꯨꯃꯤꯠꯇꯨꯒꯤ ꯑꯍꯤꯡꯗꯨꯗ ꯅꯪꯒꯤ ꯃꯤꯆꯪ ꯆꯪꯉꯤꯅꯦ ꯍꯥꯏꯗꯨꯅ ꯑꯐꯤꯡ ꯑꯐꯥꯏ ꯇꯧꯈꯤꯕꯒꯤ ꯁꯥꯎꯅꯤꯡꯕ ꯂꯩꯔꯁꯨ, ꯅꯪ ꯑꯩꯕꯨ ꯋꯥꯔꯧꯅꯨꯀꯣ꯫ ꯅꯪ ꯂꯩꯔꯝꯗ꯭ꯔꯗꯤ ꯅꯨꯃꯤꯠꯇꯣ ꯑꯩ ꯈꯣꯡ ꯊꯥꯡꯗꯨꯅ ꯆꯠꯄꯁꯨ ꯉꯝꯂꯝꯂꯣꯏ꯫ ꯃꯤꯠ ꯄꯥꯡꯉꯨ, ꯑꯩꯒ ꯋꯥꯔꯤ ꯁꯥꯁꯤ꯫" ꯇꯥꯎꯃꯩ ꯃꯃꯤꯠ ꯇꯞꯅ ꯄꯥꯡꯂꯛꯂꯦ꯫ "ꯅꯤꯄꯥ, ꯑꯩ ꯌꯥꯝ ꯋꯥꯔꯦ꯫ ꯋꯥꯕꯅ ꯈꯝ ꯊꯦꯡꯂꯕ ꯃꯤꯁꯛ ꯍꯥꯏꯗꯨ ꯑꯣꯏꯔꯦ꯫" ꯃꯩꯔꯥꯕ ꯍꯤꯞꯇꯨꯅ ꯂꯩꯔꯤꯕ ꯃꯥꯒꯤ ꯃꯤꯠꯀꯤ ꯄꯤꯗꯨ ꯇꯩꯊꯣꯛꯄꯤ꯫ "ꯅꯪꯒꯤ ꯄꯤꯔꯥꯡꯒꯤ ꯃꯃꯜ ꯈꯪꯗ꯭ꯔꯕ ꯃꯥꯒꯤꯗꯃꯛ ꯑꯃꯨꯛ ꯍꯟꯅ ꯀꯞꯂꯒꯅꯨ꯫" ꯖꯥꯟꯗꯣꯁꯨ ꯌꯥꯎꯁꯤꯜꯂꯛꯂꯤ꯫ "ꯑꯩꯁꯨ ꯃꯥꯕꯨ ꯏꯃꯧ ꯑꯣꯏꯅꯤꯡꯉꯦ꯫ ꯈꯣꯡꯐꯝ ꯁꯣꯏꯖꯔꯨꯔꯁꯨ ꯃꯈꯣꯏ ꯑꯅꯤꯅꯕꯨ ꯌꯥꯅꯔꯗꯤ ꯑꯩꯗꯤ ꯊꯨꯡꯅꯖꯁꯅꯨ ꯍꯥꯏꯅ ꯈꯜꯂꯤꯕꯅꯤ꯫" "ꯏꯃꯥ, ꯂꯦꯝꯕꯤꯁꯦ ꯑꯩꯈꯣꯏꯅ ꯎꯈꯤꯕ ꯈꯪꯈꯤꯕ ꯃꯤꯁꯛꯇꯣ ꯑꯣꯏꯗ꯭ꯔꯕꯅꯤ꯫ ꯍꯥꯟꯅꯗꯤ ꯑꯩꯈꯣꯏ ꯏꯃꯨꯡꯁꯦ ꯏꯪꯅ ꯆꯤꯛꯅ ꯂꯩꯕꯅꯤ꯫ ꯍꯟꯗꯛꯇꯤꯅꯦ, ꯙꯅꯟꯖꯣꯏꯅ ꯄꯣꯠ ꯆꯩ ꯂꯪꯂꯒ ꯏꯁꯧ ꯂꯥꯡꯅꯕꯒꯤ ꯃꯈꯣꯜ ꯌꯥꯝ ꯇꯣꯏꯅ ꯇꯥꯏ꯫ ꯆꯪꯗꯨꯅ ꯏꯃꯧꯕꯨ ꯐꯤꯒꯥꯎ ꯁꯥꯅ ꯌꯥꯖꯒꯦ ꯍꯥꯏꯕꯁꯨ ꯑꯣꯏꯔꯤꯕ ꯃꯑꯣꯡꯗꯨꯅ ꯉꯝꯗ꯭ꯔꯦꯗꯣ꯫" "ꯏꯃꯥ, ꯅꯨꯄꯤ ꯃꯁꯥꯅ ꯌꯥꯗ꯭ꯔꯕꯗ ꯃꯃꯥ ꯃꯄꯥꯅ ꯀꯩꯁꯨ ꯇꯧꯕ ꯉꯝꯃꯣꯏ꯫" "ꯑꯩ ꯍꯧꯖꯤꯛ ꯐꯥꯎꯕ ꯃꯪꯒ ꯆꯞ ꯃꯥꯟꯅꯔꯦ꯫ ꯃꯥꯅ ꯑꯁꯨꯝꯅ ꯍꯣꯡꯈ꯭ꯔꯤꯁꯦ ꯑꯩꯒꯤ ꯀꯩ ꯑꯁꯣꯏꯕ ꯂꯩꯕꯒꯤꯅꯣ?" "ꯅꯊꯟꯇ ꯅꯔꯥꯜ ꯁꯤꯖꯔꯒꯅꯦ ꯑꯄꯪꯕ ꯇꯥꯔ ꯇꯣꯛꯅꯕꯅꯦ꯫ ꯅꯪꯁꯨ ꯁꯥꯎꯅ ꯑꯩꯉꯣꯟꯗ ꯁꯤꯈ꯭ꯔꯦ ꯍꯥꯏꯅ ꯈꯜꯂꯣ ꯍꯥꯏꯔꯝꯕꯗꯥꯏꯅꯦ?" "ꯊꯋꯥꯏꯒ ꯍꯛꯆꯥꯡꯒꯁꯤꯅ ꯈꯥꯏꯅꯗ꯭ꯔꯤꯈꯩꯅꯦ ꯅꯪꯒꯤ ꯑꯆꯥꯟꯕ ꯃꯔꯨꯞ ꯑꯗꯨꯝ ꯑꯣꯏꯔꯗꯧꯅꯤ꯫ ꯑꯩꯅ ꯁꯥꯎꯕꯩ ꯄꯉꯥꯡ ꯉꯥꯡꯉꯁꯨ ꯅꯪꯕꯨ ꯅꯊꯟꯇ ꯊꯥꯗꯣꯛꯂꯣꯏ꯫ ꯑꯗꯨꯅ ꯑꯩꯅ ꯍꯥꯏꯕ ꯋꯥꯁꯨ ꯈꯔ ꯏꯜꯂꯨ꯫" "ꯃꯩꯔꯥꯕ, ꯆꯥꯛꯁꯨ ꯆꯥꯅꯕ ꯈꯔ ꯍꯥꯏꯔꯝꯃꯨ꯫ ꯃꯤꯒꯤꯗꯤ ꯃꯥꯒꯤ ꯋꯥꯈꯜꯕꯨ ꯈꯟꯕ ꯁꯪꯉꯝꯃꯔꯣꯏ꯫" "ꯏꯁꯨꯡ ꯏꯃꯥꯟꯅꯕ ꯑꯣꯏꯔꯝꯃꯗꯤ ꯃꯃꯥꯏꯗꯨꯗ ꯆꯕꯦꯠ ꯆꯕꯦꯠ ꯅꯦꯠꯂꯗꯧꯅꯤ꯫ ꯅꯨꯄꯤꯒ ꯑꯣꯏꯔꯦ꯫ ꯅꯤꯄꯥꯅ ꯑꯁꯨꯛ ꯅꯨꯡꯁꯤꯕꯁꯦ ꯎꯕꯗ ꯑꯩ ꯊꯧꯅꯥ ꯐꯨꯗꯣꯛꯄ ꯉꯝꯗꯕꯅꯤ꯫" "ꯍꯩ, ꯁꯥꯎꯔꯤꯅꯦ ꯍꯥꯏꯗꯅ ꯇꯧꯗ ꯇꯧꯅꯤꯀꯣ ꯅꯪ꯫" "ꯇꯧꯔꯣꯏꯗ ꯏꯃꯥ, ꯑꯩ ꯑꯃꯨꯛ ꯍꯟꯅ ꯑꯣꯟꯁꯤꯟꯅꯔꯔꯣꯏꯅ ꯈꯟꯈ꯭ꯔꯦ꯫" ꯃꯃꯥꯟꯅꯕꯗ ꯑꯃꯨꯛ ꯌꯦꯡꯂꯒ, "ꯏꯃꯥ, ꯂꯩꯕꯥꯛꯁꯤꯗ ꯈ꯭ꯋꯥꯏꯗꯒꯤ ꯃꯁꯛ ꯐꯖꯕꯤ, ꯃꯃꯤꯡ ꯆꯠꯄꯤ ꯐꯤꯜꯝ ꯁ꯭ꯇꯥꯔ ꯑꯃ ꯑꯣꯏꯅ ꯂꯧꯒꯦꯔꯥ? ꯑꯩ ꯐꯅꯕ ꯁꯤꯜꯂꯛꯀꯦ꯫" "ꯇꯧꯒꯅꯨꯗ ꯅꯤꯄꯥ, ꯃꯤꯒꯤꯁꯨ ꯈꯪꯅꯖꯕ ꯂꯩꯔꯝꯅꯤ꯫ ꯃꯤꯅ ꯅꯉꯣꯟꯗꯩ ꯃꯨꯟꯈꯤꯕ ꯑꯗꯨꯃꯥꯏꯅ ꯅꯪꯅꯁꯨ ꯑꯃꯨꯛ ꯃꯨꯜꯂ ꯂꯣꯏꯔꯦ꯫" "ꯑꯩꯅ ꯆꯥꯛꯂꯤꯕꯁꯦ ꯀꯅꯥꯝꯇꯒꯤ ꯃꯐꯝꯗ ꯑꯅꯤꯔꯛ ꯁꯨꯅ ꯆꯥꯛꯍꯟꯕ ꯄꯥꯝꯗꯦ꯫" "ꯅꯤꯄꯥ, ꯅꯨꯄꯤ ꯃꯁꯥꯅ ꯌꯥꯗꯅ ꯅꯉꯣꯟꯗ ꯌꯥꯔꯛꯄ ꯍꯧꯅꯗꯦ꯫ ꯌꯥꯅꯕ ꯂꯝꯕꯤꯗꯣ ꯑꯩꯅ ꯁꯤꯟꯗꯣꯏꯅꯦ꯫ ꯅꯈꯣꯏ ꯃꯥꯡꯒꯣꯜꯗꯩꯅ ꯂꯝꯕꯤ ꯑꯆꯧꯕ ꯐꯥꯎꯕ ꯔꯦꯗ ꯀꯥꯔꯄꯦꯠ ꯊꯥꯗꯒꯦ ꯂꯨꯍꯣꯡꯕ ꯅꯨꯃꯤꯠꯇ꯫ ꯃꯁꯤ ꯉꯝꯗ꯭ꯔꯕ ꯑꯩ ꯅꯪꯒ ꯇꯤꯟꯅꯔꯨꯕꯒꯤ ꯋꯥꯍꯟꯊꯣꯛ ꯂꯩꯔꯔꯣꯏ꯫" "ꯏꯃꯥꯁꯨ ꯍꯥꯏꯔꯤꯅꯦ, ꯖꯥꯠ ꯃꯥꯟꯅꯕ ꯃꯥꯟꯅꯗꯕ ꯍꯦꯛꯇ ꯄꯨꯁꯤꯜꯂꯛꯑꯣ, ꯏꯃꯥꯒꯤꯗꯤ ꯑꯀꯥꯏꯕ ꯂꯩꯇꯦ ꯍꯥꯏꯅ꯫" ꯇꯥꯎꯃꯩ ꯁꯥꯎꯔꯪꯅꯅ, "ꯑꯩꯁꯦ ꯅꯨꯄꯤ ꯐꯪꯗꯕ, ꯅꯨꯄꯤꯗ ꯌꯥꯝ ꯉꯥꯎꯕ ꯑꯣꯏꯅ ꯅꯈꯣꯏꯅ ꯎꯔꯦ꯫ ꯊꯃꯣꯏꯗ ꯆꯥꯛꯂꯤꯕ ꯃꯩꯆꯥꯛꯁꯤꯗꯤ ꯅꯣꯏ ꯀꯅꯥꯝꯇꯅ ꯈꯪꯕꯤꯗꯦ꯫" ꯅꯪꯅ ꯆꯥꯛꯄ ꯃꯩꯆꯥꯛꯇꯣ ꯀꯔꯤꯝꯇ ꯐꯣꯜ ꯐꯪꯗꯦ, ꯍꯣꯁꯄꯤꯇꯥꯜꯗ ꯍꯪꯒꯠ ꯍꯟꯗ ꯀꯥꯕ ꯅꯠꯇꯅ꯫ ꯅꯃꯤꯠ ꯅꯃꯥꯏ ꯏꯆꯞ ꯆꯞ, ꯏꯀꯨꯠ ꯀꯨꯠ꯫ ꯍꯥ? ꯁꯤꯗ ꯀꯩꯅꯣ ꯑꯩꯈꯣꯏ ꯅꯨꯡꯉꯥꯏꯗꯣꯏꯁꯤꯕꯣ? ꯑꯩ ꯋꯥꯔꯁꯨ ꯅꯈꯣꯏꯗ ꯋꯥꯔꯦꯅ ꯍꯥꯏꯔꯔꯣꯏ꯫ ꯇꯨꯃꯤꯟꯅ ꯈꯥꯡꯉꯒꯦ꯫ ꯍꯣꯁꯄꯤꯇꯥꯜꯗꯁꯨ ꯑꯃꯨꯛ ꯍꯟꯅ ꯄꯨꯈꯠꯄꯤꯔꯅꯨ꯫" ꯃꯩꯔꯥꯕ ꯑꯃꯨꯛ ꯁꯥꯎꯒꯠꯂꯛꯏ꯫ "ꯅꯤꯄꯥ, ꯅꯪꯒꯤꯗꯨꯗꯤ ꯅꯊꯟꯇꯩ ꯈꯟꯕ ꯀꯧꯏ꯫ ꯏꯃꯥꯒꯤꯗꯤ ꯀꯩꯝꯇ ꯈꯟꯗ꯭ꯔꯕꯣ ꯅꯪ?" "ꯃꯥꯒꯤꯗꯤ ꯑꯩ ꯂꯩꯔꯤꯁꯤꯗꯤ꯫" "ꯅꯪꯒꯤ ꯁꯣꯟꯖꯨꯅꯕ ꯅꯥꯏꯇꯣꯝ ꯇꯥꯕ ꯄꯨꯟꯁꯤ ꯏꯃꯥꯗ ꯎꯍꯜꯂꯒ ꯅꯊꯟꯇ ꯋꯥꯕ ꯍꯦꯟꯗꯣꯛꯇꯅ ꯏꯃꯥꯁꯨ ꯑꯣꯠꯀꯦ ꯈꯜꯂꯤꯔꯕ?" "ꯌꯥꯔꯦ꯫ ꯅꯣꯏ ꯌꯥꯝ ꯈꯪꯗꯣꯏ ꯑꯣꯏꯔꯗꯤ ꯑꯩ ꯏꯊꯟꯇ ꯁꯤꯖꯈꯤꯅꯤꯀꯣ꯫" ꯈꯪꯍꯧꯗꯦ, ꯑꯁꯥꯎꯕꯒ ꯂꯣꯏꯅꯅ ꯍꯤꯞꯇꯨꯅ ꯂꯩꯔꯤꯕ ꯃꯉꯣꯟꯗ ꯃꯃꯥꯏꯗꯨꯗ ꯈꯨꯄꯥꯛꯅ ꯊꯥꯈꯤꯕ꯫ "ꯅꯪ ꯁꯤꯕ ꯌꯥꯝ ꯄꯥꯝꯕ꯭ꯔꯥ? ꯍꯥ? ꯏꯃꯥꯁꯦ ꯍꯥꯟꯅ ꯍꯥꯠꯂꯣ, ꯑꯗꯨꯒꯅꯦ, ꯅꯪꯅ ꯑꯄꯥꯝꯕꯗꯣ ꯇꯧꯔꯣ꯫" "ꯃꯥꯒꯤꯗꯃꯛ ꯑꯩꯈꯣꯏꯅ ꯑꯁꯨꯛ ꯋꯥꯔꯤꯕꯁꯦ ꯅꯨꯄꯤꯗꯨꯅ ꯍꯦꯜꯂꯦ ꯍꯥꯏꯗꯨꯅ ꯂꯩꯔꯤꯕꯁꯤꯅꯤ꯫ ꯏꯃꯥ ꯀꯩ ꯍꯥꯏꯌꯣ ꯍꯥꯏꯕꯅꯣ ꯈꯪꯗ꯭ꯔꯦ꯫ ꯑꯩ ꯈꯪꯗ꯭ꯔꯦ꯫" "ꯅꯪꯒꯤꯗꯃꯛ ꯈꯟꯗꯕ ꯃꯤꯗꯨꯒꯤ ꯈꯜꯂꯤꯉꯩꯗ ꯏꯃꯥꯒꯤ ꯐꯤꯕꯝꯁꯨ ꯌꯦꯡꯉꯨ, ꯀꯌꯥꯝ ꯁꯣꯛꯆꯤꯟꯒꯦ ꯍꯥꯏꯗꯣ꯫ ꯅꯪ ꯅꯠꯇ꯭ꯔꯣ ꯕꯕꯥꯅ ꯉꯟꯇꯥꯅ ꯍꯨꯟꯗꯣꯛꯄꯤꯔꯝꯕꯗꯒꯤ ꯏꯃꯥꯅ ꯑꯇꯣꯞꯄ ꯁꯥꯒꯩꯗꯤ ꯌꯨꯝ ꯄꯥꯟꯗꯕꯤ ꯑꯩꯁꯦ ꯃꯤ ꯑꯣꯏꯅꯕ ꯁꯦꯝꯕꯤꯔꯛꯄꯅꯦ? ꯏꯃꯥꯒꯤꯗꯃꯛ ꯑꯩꯅ ꯅꯤꯡꯕ ꯊꯨꯡꯍꯟꯅꯤ, ꯅꯨꯡꯉꯥꯏꯅ ꯊꯝꯅꯤ ꯍꯥꯏꯈꯤꯕꯗꯨ ꯀꯥꯎꯔꯕꯣ? ꯅꯤꯄꯥ, ꯑꯩ ꯌꯥꯝ ꯋꯥꯔꯦ꯫ ꯅꯪ ꯑꯃꯨꯛꯇꯗꯤ ꯈꯪꯕꯤꯌꯨꯕ꯫" "ꯑꯁꯥꯎꯕꯅ ꯈꯨꯠ ꯊꯥꯈ꯭ꯔꯦ꯫ ꯑꯩ ꯂꯥꯟꯖꯔꯦ꯫ ꯑꯗꯨꯕꯨ ꯅꯪ ꯅꯁꯥꯒꯤ ꯈꯟꯗ꯭ꯔꯁꯨ ꯏꯃꯥꯒꯤ ꯑꯃꯨꯛꯇꯗꯤ ꯈꯜꯂꯨ꯫ ꯅꯪꯒꯤ ꯈꯨꯕꯥꯛꯇꯨꯒꯤ ꯆꯩꯅꯥꯗꯒꯤ ꯍꯦꯟꯕꯅꯦ ꯑꯩꯅ ꯈꯥꯡꯂꯤꯁꯦ꯫" ꯃꯩꯔꯥꯕ ꯃꯈꯨꯠꯇꯨꯗ ꯃꯨꯟꯅ ꯌꯦꯡꯂꯒ, "ꯇ꯭ꯔꯦꯅꯤꯡ ꯃꯅꯨꯡꯗ ꯈꯨꯠꯁꯦ ꯇꯟ ꯑꯍꯩꯕ ꯃꯥꯟꯈꯩ ꯊꯥꯒꯠꯂꯒ ꯂꯥꯛꯑꯕꯅꯤ꯫ ꯑꯩꯒꯤ ꯑꯁꯥꯎꯕꯅ ꯃꯥꯡ ꯊꯥꯕꯤꯁꯦ ꯍꯧꯔꯦ꯫ ꯑꯩ ꯐꯥꯊꯕ ꯉꯝꯗ꯭ꯔꯦ꯫ ꯃꯥꯅ ꯁꯨꯃꯥꯏꯅ ꯁꯨꯝ ꯇꯧꯗꯣꯏ ꯑꯣꯏꯔꯗꯤꯅꯦ, ꯏꯃꯥꯁꯨ ꯀꯗꯥꯏꯗꯅꯣ ꯃꯐꯝ ꯈꯪꯗꯕ ꯑꯃꯗ ꯆꯠꯈ꯭ꯔꯒꯦ꯫" "ꯏꯃꯥ, ꯑꯗꯨꯝꯅ ꯍꯥꯏꯕꯤꯒꯅꯨ꯫" "ꯏꯃꯥꯒꯤ ꯇꯥꯎꯃꯩ ꯅꯨꯃꯤꯠ ꯃꯁꯤꯡ ꯌꯥꯝꯂꯦ ꯅꯪꯒꯤ ꯑꯁꯤꯒꯨꯝꯕ ꯐꯤꯕꯝꯁꯦ ꯏꯃꯥꯗ ꯎꯍꯜꯂꯤꯕꯁꯦ꯫ ꯏꯄꯨꯔꯣꯏꯕ ꯀꯥꯏꯅꯕꯒꯤ ꯃꯩꯆꯥꯛ ꯈꯥꯡꯕ ꯃꯇꯝꯗ ꯄꯤꯛꯂꯤꯕ ꯅꯪ ꯑꯃ ꯂꯩꯔꯤ ꯈꯟꯗꯨꯅ ꯏꯃꯥꯅ ꯈꯥ ꯆꯤꯛꯇꯨꯅ ꯈꯥꯡꯈꯤꯕꯅꯤ꯫ ꯑꯗꯨꯕꯨ ꯅꯪꯗꯤ ꯏꯃꯥꯒꯤ ꯑꯋꯥꯕꯗ ꯑꯋꯥꯕ ꯍꯥꯞꯂꯒꯦ ꯈꯜꯂ ꯃꯥꯜꯂꯦ꯫" ꯇꯥꯎꯃꯩ ꯋꯥ ꯊꯩꯗꯣꯛꯅꯕ ꯍꯣꯠꯅꯔꯝꯃꯤ꯫ "ꯅꯔꯁ ꯍꯥꯏꯗꯣ ꯀꯧꯕꯤꯔꯨꯔꯣ, ꯗ꯭ꯔꯤꯞꯁꯦ ꯂꯣꯏꯔ ꯃꯥꯜꯂꯦ꯫" ꯃꯩꯔꯥꯕ ꯁꯥꯎꯔꯛꯅꯅ ꯍꯩ ꯍꯩꯇꯦ ꯈꯪꯗ ꯃꯥꯅ ꯑꯣꯏꯅ ꯀꯦꯅ꯭ꯌꯨꯂꯥꯗꯣ ꯐꯠ ꯁꯠꯂꯤ꯫ "ꯁꯤ ꯅꯠꯇ꯭ꯔꯣ ꯅꯪ ꯄꯥꯝꯃꯤꯁꯦ? ꯍꯥ? ꯋꯥ ꯊꯩꯗꯣꯛꯅꯕ ꯍꯣꯠꯅꯔꯤꯕ ꯍꯥꯏꯗꯨꯅꯤꯅꯦ꯫ ꯅꯤꯄꯥ ꯅꯪ ꯑꯇꯩꯗ ꯑꯣꯏꯗꯕ ꯉꯥꯡꯒꯦꯔꯥ, ꯃꯔꯩ ꯇꯧꯒꯦꯔꯥ ꯇꯧꯔꯨꯆꯣ꯫ ꯑꯩꯉꯣꯟꯗꯗꯤ ꯆꯠꯅꯔꯣꯏ꯫" ꯖꯥꯟꯗꯣ ꯐꯨꯛ ꯍꯧꯒꯠꯂꯒ, "ꯃꯥ ꯍꯧꯖꯤꯛꯁꯨꯅꯦ ꯑꯩꯒꯤ ꯈꯟꯗꯦ꯫ ꯃꯁꯤꯅ ꯇꯥꯛꯄꯗꯤ ꯑꯩꯁꯨ ꯑꯩꯒꯤ ꯂꯝꯕꯤꯗ ꯆꯠꯄ ꯇꯥꯕꯅꯤ꯫ ꯂꯩꯍꯧꯔꯣ, ꯅꯪꯁꯨ ꯅꯪꯅ ꯐꯅꯤ ꯈꯟꯕꯗꯣ ꯇꯧꯔꯒ ꯂꯩꯍꯧꯔꯣ꯫" ꯇꯥꯎꯃꯩ ꯉꯝꯕꯣꯏ ꯉꯝꯗꯕꯣꯏ ꯍꯧꯒꯠꯂꯒ, "ꯏꯃꯥ, ꯏꯃꯥ, ꯅꯪꯁꯨ ꯑꯩꯕꯨ ꯊꯥꯗꯣꯛꯂꯝꯒꯦ ꯈꯟꯒꯅꯨ꯫" ꯖꯥꯟꯗꯣ ꯃꯆꯥꯒꯤ ꯃꯇꯧꯗ ꯈꯣꯡ ꯊꯥꯡꯕꯁꯨ ꯉꯝꯗꯦ꯫ "ꯏꯃꯥꯒꯤ ꯏꯕꯨꯡꯉꯣ, ꯅꯪꯕꯨ ꯅꯁꯥꯒꯤ ꯑꯃꯨꯛꯇꯗꯤ ꯈꯜꯂꯨꯗ꯫ ꯅꯪꯅ ꯑꯁꯨꯝꯅ ꯂꯩꯕꯁꯦ ꯏꯃꯥ ꯌꯦꯡꯕ ꯉꯝꯗꯤꯌꯦ꯫" ꯃꯩꯔꯥꯕ ꯃꯥꯅ ꯄꯥꯎꯈꯨꯝ ꯄꯤꯗꯅ ꯂꯩꯕꯗꯨꯗ, "ꯅꯤꯄꯥ, ꯅꯪ ꯂꯦꯝꯕꯤꯕꯨ ꯌꯥꯝ ꯅꯨꯡꯁꯤꯕ꯭ꯔꯥ? ꯅꯪꯅ ꯈꯪꯂꯤꯕ ꯄꯥꯎꯈꯨꯝꯗꯨꯒꯤ ꯋꯥꯍꯪ ꯑꯩꯉꯣꯟꯗ ꯍꯪꯒꯅꯨ꯫ ꯑꯩꯅ ꯍꯪꯉꯤꯁꯦ ꯈꯨꯝꯃꯨ꯫" ꯇꯥꯎꯃꯩ ꯁꯣꯟꯊꯥꯡꯅꯅ, "ꯏꯃꯥꯁꯨ ꯅꯪꯁꯨ ꯑꯩꯅ ꯅꯨꯡꯁꯤ꯫ ꯑꯗꯨꯒ ꯂꯦꯝꯕꯤꯕꯨ ꯅꯨꯡꯁꯤꯕꯁꯤꯅ ꯙꯥꯝ ꯑꯃꯅꯤ꯫ ꯃꯥꯅ ꯃꯤꯒꯤ ꯃꯌꯨꯝꯗ ꯆꯠꯈꯤꯅꯤ ꯈꯟꯕꯗ ꯏꯁꯥꯁꯦ ꯂꯩꯐꯝ ꯈꯪꯗꯦ꯫ ꯑꯗꯨ ꯑꯣꯏꯔꯗꯤ ꯑꯩ ꯅꯪꯒꯤ ꯉꯥꯛꯂꯧ ꯑꯣꯏꯒꯦ꯫ ꯃꯈꯣꯏꯗ ꯆꯪꯉꯒ ꯃꯥꯒꯤ ꯈꯨꯗꯥꯡ ꯄꯥꯏꯗꯨꯅ ꯌꯨꯝꯁꯤꯗ ꯏꯃꯥꯒꯤ ꯃꯃꯧ ꯑꯣꯏꯅꯕ ꯂꯧꯔꯨꯁꯤ꯫ ꯅꯤꯄꯥ, ꯃꯥꯅ ꯄꯥꯝꯖꯅ ꯆꯠꯈ꯭ꯔꯕ ꯂꯝꯕꯤꯗꯨꯗꯒꯤ ꯑꯩꯅ ꯑꯃꯨꯛ ꯀꯔꯝꯅ ꯍꯜꯂꯛꯑꯣꯅ ꯍꯥꯏꯔꯨꯅꯤ? ꯃꯈꯨꯠ ꯄꯥꯏꯗꯨꯅ ꯆꯤꯡꯕ ꯇꯥꯔꯦꯗꯅ꯫ ꯂꯩꯀꯥꯏꯅ ꯃꯥꯕꯨ ꯄꯨꯟꯁꯤ ꯆꯨꯞꯄ ꯐꯅ ꯁꯣꯟꯕꯤꯔꯣꯏ꯫ ꯍꯥꯏ, ꯏꯃꯥꯅ ꯌꯥꯔꯤ꯫ ꯏꯆꯥꯅꯕꯨ ꯄꯥꯝꯃꯗꯤꯅꯦ, ꯍꯧꯖꯤꯛꯃꯛ ꯍꯦꯛꯇ ꯄꯨꯔꯛꯑꯣ꯫ ꯏꯃꯥ, ꯅꯪꯁꯨ ꯅꯨꯄꯤ ꯅꯠꯇ꯭ꯔꯣ? ꯀꯩꯒꯤ ꯅꯨꯄꯤꯒꯤ ꯃꯤꯅꯣꯛ ꯃꯩꯁꯥ ꯈꯪꯗꯦ?" ꯃꯩꯔꯥꯕ ꯁꯥꯎꯒꯠꯂꯛꯏ꯫ "ꯏꯃꯥꯁꯨ ꯅꯨꯄꯤꯅꯤ ꯈꯪꯅ ꯍꯥꯏꯔꯛꯂꯤꯕ ꯋꯥꯐꯝꯅꯤ꯫ ꯁꯤꯗ ꯅꯪꯅ ꯉꯝꯂꯣꯏ ꯍꯥꯏꯔꯒ ꯉꯁꯤꯃꯛ ꯃꯥꯏ ꯃꯃꯥꯡꯗ ꯅꯪ ꯅꯨꯄꯤ ꯑꯃ ꯆꯦꯟꯁꯤꯟꯒꯗꯕꯅꯤ꯫ ꯅꯤꯄꯥ, ꯅꯪ ꯁꯥꯎꯒꯅꯨ꯫ ꯑꯩ ꯃꯗꯨ ꯉꯝꯃꯣꯏ꯫ ꯌꯨꯝꯊꯪꯅꯕꯗꯒꯤ ꯙꯣꯟꯒꯤ ꯃꯈꯣꯟ ꯊꯤꯜꯂꯛꯄ ꯃꯇꯝꯗ ꯅꯪ ꯂꯩꯕ ꯉꯝꯅꯕꯅꯦ ꯑꯩꯅ ꯍꯥꯏꯔꯤꯕꯁꯦ꯫ ꯅꯪꯅ ꯋꯥꯅ ꯂꯩꯕꯗꯨ ꯏꯃꯥꯁꯨ ꯑꯩꯁꯨ ꯌꯦꯡꯕ ꯉꯝꯗꯤꯌꯦ꯫ ꯇꯥꯎꯃꯩ ꯃꯈꯨꯠ ꯂꯣꯟꯅꯔꯛꯂꯦꯗꯣ꯫ "ꯅꯤꯄꯥ, ꯏꯃꯥꯁꯨ ꯅꯪꯁꯨ ꯋꯥꯍꯜꯂꯔꯣꯏ꯫ ꯑꯩ ꯊꯋꯥꯏ ꯊꯥꯒꯦꯁꯨ ꯈꯜꯂꯔꯣꯏ꯫ ꯑꯗꯨꯕꯨ ꯄꯨꯟꯁꯤꯗ ꯂꯦꯝꯕꯤ ꯅꯠꯇꯕ ꯑꯃꯠꯇꯒ ꯌꯨꯝ ꯄꯥꯜꯂꯨ ꯍꯥꯏꯕꯗꯤ ꯑꯩꯉꯣꯟꯗ ꯍꯥꯏꯕꯤꯒꯅꯨ꯫" ꯑꯁꯥꯎꯕ ꯅꯨꯡꯉꯥꯏꯇꯕ ꯄꯨꯝꯕ ꯐꯥꯊꯗꯨꯅ ꯊꯦꯝꯕ ꯌꯥꯕ ꯊꯦꯝꯂꯝꯕꯅꯤ꯫ ꯃꯥꯒꯤ ꯑꯅꯝ ꯀꯟꯕ ꯃꯇꯧꯗꯨꯗ ꯃꯩꯔꯥꯕ ꯑꯁꯥꯎꯕ ꯐꯥꯖꯤꯟꯕ ꯉꯝꯗ꯭ꯔꯦ꯫ ꯃꯥꯒꯤ ꯊꯕꯥꯛ ꯃꯄꯥꯗꯨꯗ ꯏꯜꯂꯒ ꯈꯣꯜ ꯀꯜꯂꯞꯅ, "ꯅꯨꯄꯤ ꯑꯃꯒꯤꯗꯃꯛ ꯅꯪꯅ ꯃꯊꯣꯡ ꯃꯔꯝ ꯈꯪꯗꯕ ꯗꯤꯁꯤꯖꯟ ꯂꯧꯕ, ꯅꯨꯄꯤ ꯃꯁꯥꯅ ꯈꯪꯕꯤꯕꯁꯨ ꯅꯠꯇꯕ, ꯑꯗꯨꯒ ꯑꯩꯈꯣꯏꯅꯤꯒꯤ ꯃꯔꯛꯇ ꯂꯩꯕ ꯃꯔꯤꯁꯨ ꯅꯪꯅ ꯀꯩꯁꯨ ꯂꯩꯇꯅ ꯈꯟꯕ꯫ ꯑꯩ ꯑꯍꯤꯡꯗꯨꯗ ꯁꯥꯎꯔꯒ ꯉꯥꯡꯈꯤꯕ ꯋꯥꯁꯨ ꯍꯟꯗꯣꯛꯂꯦ ꯍꯥꯏꯔꯦꯗꯅ, ꯃꯁꯤꯗ ꯅꯪꯅ ꯑꯩꯁꯤ ꯀꯩꯁꯨ ꯂꯩꯇꯅ ꯎꯕ ꯅꯠꯇ꯭ꯔꯣ?" ꯖꯥꯟꯗꯣ ꯃꯆꯥꯅ ꯇꯨꯃꯤꯟ ꯂꯩꯕꯗꯨꯗ ꯄꯥꯈꯠꯅ, "ꯏꯕꯨꯡꯉꯣ, ꯑꯃꯨꯛꯇ ꯇꯞꯊꯈꯣ꯫ ꯑꯉꯥꯎꯕꯁꯤꯒꯤ ꯋꯥ ꯇꯥꯔꯨꯅꯨ꯫ ꯏꯃꯥꯅ ꯃꯥꯕꯨ ꯋꯥꯈꯜ ꯇꯥꯅꯅꯕ ꯍꯥꯏꯒꯦ꯫" "ꯑꯃꯨꯛꯁꯨ ꯍꯥꯏꯈ꯭ꯔꯦꯗꯅ, ꯉꯁꯤꯁꯨ ꯍꯥꯏꯒꯦ꯫ ꯉꯁꯤ ꯅꯨꯃꯤꯠꯇꯒꯤ ꯅꯪꯒꯤ ꯃꯔꯨꯞ ꯃꯩꯔꯥꯕꯁꯦ ꯅꯐꯝꯗꯒꯤ ꯁꯤꯈ꯭ꯔꯕꯅꯤ꯫ ꯅꯪꯅꯁꯨ ꯑꯃꯨꯛ ꯍꯟꯅ ꯈꯣꯡꯒꯨꯜ ꯂꯤꯔꯛꯄ ꯌꯥꯔꯣꯏ꯫" "ꯏꯕꯨꯡꯉꯣ, ꯏꯕꯨꯡꯉꯣ, ꯃꯩꯔꯥꯕ, ꯉꯥꯏꯈꯣꯅꯦ ꯅꯪꯕꯣ, ꯃꯩꯔꯥꯕ!" ꯑꯁꯥꯎꯕꯅ ꯍꯦꯟꯈꯤꯕꯅ ꯃꯃꯥꯗꯨꯅ ꯈꯥꯝꯕꯗꯨ ꯍꯟꯅ ꯌꯦꯡꯗꯕꯤ ꯊꯣꯔꯛꯂꯦ꯫ ꯃꯌꯨꯝꯗꯁꯨ ꯆꯪꯗꯦ꯫ ꯂꯦꯝꯕꯤꯒ ꯂꯨꯍꯣꯡꯕꯒꯤ ꯃꯇꯝ ꯂꯦꯞꯂꯤꯕ ꯅꯨꯄꯥꯗꯨꯒꯤ ꯃꯌꯨꯝ ꯂꯩꯐꯝ ꯍꯥꯟꯅꯗꯒꯤ ꯊꯤꯒꯠꯂꯒ ꯊꯝꯕ ꯑꯣꯏꯕꯅ ꯑꯗꯣꯝꯗ ꯑꯣꯏꯅ ꯑꯁꯥꯎꯕ ꯄꯨꯝꯕ ꯍꯩꯊꯔꯨꯔꯒꯦ ꯃꯇꯥꯒꯨꯝ ꯅꯨꯡꯁꯤꯠꯀꯤ ꯃꯃꯥꯡ ꯊꯥꯗꯨꯅ ꯒꯥꯔꯤꯗꯨ ꯊꯧꯔꯛꯂꯤ꯫ ꯃꯐꯝ ꯆꯥꯅ ꯒꯥꯔꯤꯗꯨ ꯈꯥꯝꯂꯒ ꯃꯤꯒꯤ ꯃꯌꯨꯝꯅꯤ ꯈꯪꯂꯤꯕꯅꯤ꯫ ꯑꯗꯨꯕꯨ ꯃꯥꯒꯤ ꯑꯁꯥꯎꯕꯗꯨꯅ ꯒꯦꯠꯇꯨ ꯑꯃꯨꯛ ꯀꯥꯎꯕꯗ ꯇꯦꯛꯂꯦꯗꯣ꯫ ꯃꯥꯡꯒꯣꯜꯗ ꯃꯄꯥ ꯃꯆꯥꯗꯨ ꯑꯋꯥꯠ ꯑꯄꯥ ꯇꯥꯊꯣꯛ ꯇꯥꯁꯤꯟ ꯇꯧꯗꯨꯅ ꯂꯩꯔꯝꯃꯤ꯫ ꯌꯨꯝꯒꯤ ꯁꯦꯝꯖꯤꯟ ꯁꯥꯖꯤꯟꯕ ꯑꯉꯥꯡ ꯃꯆꯥ ꯈꯔꯁꯨ ꯂꯩꯔꯤꯕꯅꯤ꯫ ꯃꯗꯨꯅꯒ ꯈꯥꯝꯕ ꯅꯪꯍꯧꯗꯦ꯫ ꯒꯞ ꯒꯞ ꯈꯣꯡꯀꯥꯞ ꯂꯥꯎꯅ ꯊꯥꯡꯗꯨꯅ ꯆꯪꯁꯤꯟꯗꯨꯅ ꯁꯥꯖꯧꯕꯨ ꯃꯊꯕꯥꯛ ꯃꯄꯥꯗ ꯀꯥꯎꯊꯔꯝꯃꯤ꯫ ꯃꯣꯔꯥꯗꯨꯒ ꯀꯣꯟꯅꯅ ꯂꯣꯡꯅ ꯇꯥꯔꯝꯃꯤ꯫ ꯂꯩꯔꯤꯕ ꯃꯌꯥꯝꯗꯣ ꯈꯥꯝꯗꯣꯛꯅꯕ ꯆꯪꯂꯛꯄꯗ ꯂꯧꯁꯤꯡ ꯂꯩꯕ ꯕꯤꯙꯨꯅ ꯈꯥꯝꯂꯝꯃꯤ꯫ "ꯃꯌꯥꯝ, ꯑꯩꯒꯤ ꯏꯆꯥꯅ ꯁꯣꯏꯕꯒꯤꯅꯤ꯫ ꯅꯈꯣꯏꯅ ꯇꯧꯗꯧꯕ ꯊꯕꯛꯇꯨ ꯇꯧꯕꯤꯌꯨ꯫ ꯑꯩ ꯑꯗꯨꯝ ꯊꯦꯝꯖꯤꯟꯖꯒꯦ꯫" ꯂꯣꯡꯅ ꯇꯥꯔꯤꯕ ꯃꯥꯒꯤ ꯐꯨꯔꯤꯠꯇꯨ ꯁꯨꯄꯥꯏ ꯄꯥꯏꯗꯨꯅ ꯍꯧꯒꯠꯂꯒ ꯃꯃꯤꯠ ꯃꯃꯥꯏ ꯈꯪꯗꯅ ꯑꯃꯨꯛ ꯊꯥꯖꯤꯜꯂꯤ꯫ ꯁꯥꯐꯨ ꯈꯔ ꯀꯟꯕ ꯑꯣꯏꯕꯅ ꯅꯈꯥꯡ ꯃꯄꯥꯗ ꯄꯥꯟꯈꯤꯕ ꯑꯣꯏꯕꯒ ꯅꯥꯍꯤꯗꯨ ꯆꯦꯟꯊꯔꯛꯂꯦ꯫ ꯁꯥꯖꯧ ꯁꯣꯔ ꯊꯕꯦꯠ ꯊꯕꯦꯠ ꯍꯣꯟꯗꯨꯅ, "ꯕꯕꯥ, ꯑꯩ ꯀꯩꯅꯣꯝ ꯇꯧꯔꯦ꯫" "ꯅꯪꯅ ꯃꯤꯒꯤ ꯄꯨꯟꯁꯤꯗ ꯌꯦꯠꯂꯨꯕꯒꯤꯅꯤ꯫ ꯏꯄꯥ ꯀꯩꯁꯨ ꯇꯧꯕ ꯉꯝꯗ꯭ꯔꯦꯗꯣ꯫" ꯐꯨꯕ ꯌꯥꯕ ꯃꯈꯩ ꯃꯈꯨꯠ ꯄꯦꯟꯅ ꯐꯨꯔꯝꯂꯦ꯫ ꯃꯈꯣꯡ ꯃꯈꯨꯠ ꯊꯨꯗꯦꯛꯇꯦ ꯍꯥꯏꯕꯗꯅꯤ ꯈꯥꯛꯂꯝꯂꯤꯕ꯫ ꯀꯅꯥꯅꯁꯨ ꯈꯥꯝꯕꯤꯕ ꯅꯠꯇꯦ꯫ ꯃꯩꯔꯥꯕ ꯁꯣꯔ ꯐꯨꯏꯅ ꯐꯨꯏꯅ ꯍꯣꯜꯂꯒ, "ꯑꯩꯅ ꯐꯨꯔꯝꯕꯒꯤ FIR ꯄꯥꯟꯗꯧꯕ ꯂꯩꯔꯁꯨꯅꯦ, ꯅꯈꯣꯏ ꯂꯩꯀꯥꯏꯁꯦ ꯀꯣꯜꯂꯤꯕ ꯁ꯭ꯇꯦꯁꯟꯗ ꯃꯩꯔꯥꯕ ꯑꯩ ꯐꯝꯂꯝꯒꯅꯤ꯫ ꯃꯗꯨꯗ ꯑꯩꯅ ꯑꯃꯨꯛ ꯃꯈꯥ ꯇꯥꯅ ꯀꯩꯗꯧꯔꯛꯀꯦ ꯌꯦꯡꯉꯨ꯫ ꯑꯩ ꯐꯝꯗꯨꯅ ꯉꯥꯏꯔꯝꯒꯦ꯫ ꯑꯩꯒꯤ ꯋꯥꯔꯛꯄ ꯍꯦꯜꯂꯕ ꯏꯋꯥꯗꯤ ꯂꯧꯕꯤꯗꯕ ꯏꯆꯥꯁꯦ ꯉꯁꯤ ꯏꯕꯨꯡꯉꯣꯅ ꯐꯨꯔꯝꯂꯤꯕ ꯆꯩꯅꯥꯁꯤꯅ ꯃꯥ ꯋꯥꯈꯜ ꯇꯥꯕ ꯑꯣꯏꯖꯁꯅꯨ꯫ ꯏꯄꯥꯅꯦ, FIRꯁꯨ ꯄꯥꯟꯕ ꯂꯥꯛꯆꯔꯣꯏ꯫ ꯃꯤꯒꯤ ꯄꯨꯟꯁꯤꯗ ꯑꯗꯨꯛ ꯌꯦꯠꯄ, ꯅꯪꯁꯨ ꯄꯨꯟꯁꯤꯒꯤ ꯅꯨꯡꯉꯥꯏꯕ ꯐꯪꯗꯅ ꯂꯩꯕ ꯑꯣꯏꯌꯨꯀꯣ꯫ ꯑꯗꯨꯒ ꯃꯁꯤꯃꯁꯨ ꯈꯪꯖꯤꯜꯂꯨ, ꯅꯣꯏꯒꯤ ꯋꯥꯔꯤꯗ ꯉꯁꯤꯒꯤ ꯅꯨꯃꯤꯠꯇꯒꯤ ꯃꯩꯔꯥꯕ ꯑꯩꯁꯦ ꯁꯤꯈ꯭ꯔꯕꯅꯤ ꯍꯥꯏꯅ ꯈꯜꯂꯨ꯫" ꯄꯥꯎꯈꯨꯝ ꯇꯥꯕ ꯅꯪꯗ꯭ꯔꯤꯉꯩꯗ ꯒꯦꯠꯔꯣꯝꯗ ꯄ꯭ꯔꯞ ꯄ꯭ꯔꯞ ꯊꯣꯛꯈ꯭ꯔꯦ꯫ ꯂꯩꯀꯥꯏꯗ ꯋꯥꯖꯥꯎ ꯉꯥꯡꯕ ꯆꯠꯂꯨꯕ ꯃꯦꯝꯆꯥꯗꯨꯁꯨ ꯍꯜꯂꯛꯄ ꯃꯇꯥꯡ ꯑꯣꯏꯔꯝꯃꯤ꯫ ꯃꯩꯔꯥꯕ ꯍꯥꯏꯐꯦꯠ ꯈꯥꯔꯞ ꯌꯦꯡꯂꯝꯃꯤ꯫ ꯃꯆꯥ ꯎꯕꯗ ꯄꯥꯈꯠꯅ, "ꯍꯩꯃꯥ, ꯀꯩꯗꯧꯔꯤꯕꯁꯤꯗꯤ?" "ꯃꯁꯥꯅ ꯇꯧꯕ ꯃꯁꯥꯅ ꯐꯪꯖꯕꯅꯤꯅꯦ꯫" "ꯑꯁ, ꯀꯩꯅꯣꯃꯤ, ꯏ ꯅꯥꯏ ꯇꯥꯔꯦꯃꯤ ꯏꯆꯥꯁꯦ꯫ ꯑꯝꯇ ꯀꯟꯁꯦ, ꯅꯨꯄꯥꯁꯦ ꯑꯝꯇ ꯐꯥꯕꯤꯌꯣꯕ꯫" ꯃꯈꯣꯏꯒꯤ ꯋꯥꯔꯤꯗꯨ ꯇꯥꯔꯤꯅꯤ꯫ ꯄꯥꯎꯈꯨꯝ ꯄꯤꯔꯝꯗ ꯃꯥꯒꯤ ꯔꯣꯌꯦꯜ ꯑꯦꯟꯐꯤꯜ ꯕꯨꯂꯦꯠꯇꯨ ꯁ꯭ꯇꯥꯔꯠ ꯇꯧꯗꯨꯅ ꯐꯜꯂꯒ ꯊꯧꯗꯣꯛꯈ꯭ꯔꯦ꯫